ꯍꯦ ꯖꯦꯍꯣꯕꯥ꯫ ꯑꯩꯒꯤ ꯏꯁꯣꯔ꯫ ꯃꯇꯝ ꯄꯨꯝꯅꯃꯛꯀꯤ ꯑꯣꯏꯅ ꯑꯩꯅ ꯅꯍꯥꯛꯄꯨ ꯊꯥꯒꯠꯆꯒꯅꯤ꯫ ꯑꯍꯤꯡ ꯑꯁꯤꯃ ꯀꯞꯂꯕꯁꯨ ꯑꯍꯤꯡ ꯑꯁꯤꯃ ꯀꯞꯂꯕꯁꯨ ꯏꯅꯨꯡ ꯅꯣꯡꯉꯥꯜꯂꯛꯄꯗ ꯅꯣꯛꯍꯟꯕꯤꯒꯅꯤ꯫ ꯑꯍꯥꯟꯕꯗ ꯋꯥꯡꯊꯣꯏꯔꯕ ꯃꯄꯨ ꯏꯕꯨꯡꯉꯣꯕꯨ ꯑꯩꯅ ꯊꯥꯒꯠꯆꯩ꯫ ꯍꯧꯖꯤꯛꯁꯦ ꯅꯣꯡꯁꯨ ꯈꯔ ꯆꯨꯏ, ꯑꯗꯨ ꯑꯣꯏꯔꯕꯁꯨ ꯑꯐꯕ ꯋꯥꯄꯥꯎꯗꯤ ꯍꯥꯏꯗꯣꯛꯇꯕ ꯌꯥꯗꯦ ꯍꯥꯏꯅ ꯑꯩ ꯊꯧꯔꯥꯡ ꯇꯧꯖꯔꯤ꯫ ꯉꯁꯤ ꯃꯄꯥꯁꯤꯡꯒꯤ ꯅꯨꯃꯤꯠ ꯑꯁꯤꯒ ꯃꯔꯤ ꯂꯩꯅꯅ ꯑꯩꯅ ꯑꯍꯥꯟꯕꯗ ꯕꯥꯏꯕꯜꯒꯤ ꯋꯥꯍꯩ ꯈꯔ ꯄꯥꯊꯣꯛꯆꯒꯦ꯫ ꯑꯉꯥꯡꯁꯥ, ꯏꯕꯨꯡꯉꯣꯗ ꯅꯈꯣꯏꯒꯤ ꯅꯃꯥ ꯅꯄꯥꯅ ꯍꯥꯏꯕ ꯏꯜꯂꯨ꯫ ꯅꯃꯥ ꯅꯄꯥꯕꯨ ꯏꯀꯥꯏ ꯈꯨꯝꯅꯧ꯫ ꯃꯁꯤ ꯋꯥꯁꯛ ꯄꯤꯕꯒ ꯂꯣꯏꯅꯅ ꯑꯍꯥꯟꯕ ꯌꯥꯊꯪꯅꯤ꯫ ꯃꯁꯤ ꯅꯍꯥꯛꯀꯤ ꯌꯥꯏꯐꯕ ꯑꯣꯏꯅꯕ ꯑꯃꯁꯨꯡ ꯃꯥꯂꯦꯝꯗ ꯅꯄꯨꯟꯁꯤ ꯅꯨꯡꯁꯥꯡꯅ ꯄꯥꯟꯅꯕꯅꯤ꯫ ꯑꯦꯐꯤꯁꯤꯌꯥ ꯄꯟꯗꯨꯞ 6 ꯄꯗ 1ꯗꯒꯤꯅ 3 ꯐꯥꯎꯕꯅꯤ꯫ ꯇꯥꯃꯤꯟꯅꯈ꯭ꯔꯕꯁꯤꯡꯒꯤ ꯊꯛꯇ ꯏꯕꯨꯡꯉꯣꯅ ꯊꯧꯖꯥꯜ ꯄꯤꯅꯕꯤꯕ ꯑꯣꯏꯔꯁꯅꯨ꯫ ꯑꯥꯃꯦꯟ꯫ ꯏꯕꯨꯡꯉꯣꯒꯤ ꯃꯐꯝꯗ ꯍꯥꯏꯖꯃꯤꯟꯅꯁꯤ꯫ ꯊꯧꯖꯥꯜꯒꯤ ꯍꯧꯔꯛꯐꯝ ꯑꯣꯏꯕꯤꯔꯤꯕ, ꯅꯆꯥꯁꯤꯡꯕꯨ ꯃꯤꯀꯨꯞ ꯈꯨꯗꯤꯡ ꯆꯦꯛꯁꯤꯟꯅ ꯁꯦꯟꯅꯕꯤꯔꯤꯕ ꯃꯄꯨ ꯏꯕꯨꯡꯉꯣ, ꯅꯍꯥꯛꯄꯨ ꯑꯍꯥꯟꯕꯃꯛꯇꯗ ꯇꯣꯜꯂꯕꯅ ꯊꯥꯒꯠꯆꯔꯤ꯫ ꯉꯁꯤꯗꯤ ꯅꯆꯥꯅ ꯏꯕꯨꯡꯉꯣꯒꯤ 54ꯁꯨꯕ ꯑꯐꯕ ꯋꯥꯄꯥꯎ ꯍꯥꯏꯗꯣꯛꯆꯒꯗꯕ ꯅꯨꯃꯤꯠꯅꯤ꯫ ꯑꯩꯕꯨ ꯄꯥꯡꯕꯤꯌꯨ꯫ ꯑꯩꯒꯤ ꯏꯄꯥꯡꯒꯜ, ꯏꯔꯧꯁꯤꯡ, ꯋꯥꯍꯩ ꯑꯃꯁꯨꯡ ꯈꯣꯟꯖꯦꯜ ꯄꯨꯝꯅꯃꯛꯁꯦ ꯏꯄꯥ ꯏꯕꯨꯡꯉꯣ ꯅꯍꯥꯛꯀꯤ ꯅꯤꯡꯊꯧ ꯂꯩꯕꯥꯛꯀꯤꯗꯃꯛ ꯁꯤꯖꯤꯟꯅꯕꯤꯌꯨ꯫ ꯂꯪꯖꯈꯤꯕ ꯈꯤꯕꯤꯛ ꯉꯥꯛꯄꯤꯌꯨ꯫ ꯊꯋꯥꯏ ꯑꯁꯦꯡꯕꯅ ꯊꯋꯥꯏ ꯍꯥꯞꯄꯤꯗꯨꯅ ꯑꯐꯕ ꯋꯥꯄꯥꯎ ꯑꯁꯤ ꯍꯤꯡꯍꯟꯕꯤꯌꯨ꯫ ꯍꯧꯕꯗꯒꯤ ꯂꯣꯏꯕ ꯐꯥꯎꯕ ꯏꯕꯨꯡꯉꯣꯅ ꯑꯩꯕꯨ ꯁꯤꯖꯤꯟꯅꯕꯤꯌꯨ, ꯆꯤꯡꯕꯤꯌꯨ, ꯂꯣꯏꯅꯕꯤꯌꯨ ꯍꯥꯏꯗꯨꯅ ꯅꯍꯥꯛꯀꯤ ꯅꯨꯡꯁꯤ ꯊꯣꯏꯔꯕ ꯅꯆꯥꯅꯤꯄꯥ ꯏꯕꯨꯡꯉꯣ ꯖꯤꯁꯨ ꯈ꯭ꯔꯤꯁꯇꯒꯤ ꯃꯤꯡꯂꯦꯟ ꯁꯣꯟꯗꯨꯅ ꯅꯤꯖꯔꯤ꯫ ꯑꯥꯃꯦꯟ꯫ ꯃꯔꯨꯞꯁꯤꯡ, ꯉꯁꯤꯒꯤ ꯍꯤꯔꯝ ꯑꯁꯤꯗꯤ ꯏꯁꯣꯔ ꯅꯤꯡꯕ ꯃꯄꯥ ꯑꯃꯁꯨꯡ ꯏꯁꯣꯔ ꯅꯤꯡꯕ ꯃꯆꯥ, ꯏꯪꯂꯤꯁꯇꯗꯤ ꯌꯥꯝꯅ ꯁꯝꯅ Godly Father and Child ꯍꯥꯏꯅ ꯑꯩ ꯊꯝꯖꯒꯦ꯫ ꯍꯧꯖꯤꯛ ꯄꯥꯡꯊꯣꯛꯅꯔꯤꯕ ꯃꯄꯥꯁꯤꯡꯒꯤ ꯅꯨꯃꯤꯠ, ꯐꯥꯗꯔꯁ ꯗꯦ ꯑꯁꯦ ꯅꯠꯇꯕ, ꯌꯥꯝꯅ ꯉꯜꯂꯤꯉꯩꯒꯤ ꯃꯇꯝꯗ, 15th century ꯑꯗꯨꯋꯥꯏꯗ ꯄꯥꯡꯊꯣꯛꯂꯝꯕ ꯐꯥꯗꯔꯁ ꯗꯦ ꯃꯈꯜ ꯑꯃ ꯂꯩ꯫ ꯃꯗꯨꯗꯤ Sunday of the Forefathers, ꯃꯄꯥ ꯃꯄꯨꯁꯤꯡꯕꯨ ꯏꯀꯥꯏ ꯈꯨꯝꯅꯕ ꯅꯣꯡꯃꯥꯏꯖꯤꯡ ꯍꯥꯏꯗꯅ ꯗꯤꯁꯦꯝꯕꯔ ꯇꯥꯡ 11ꯗꯒꯤꯅ 17 ꯐꯥꯎꯕꯒꯤ ꯃꯅꯨꯡꯗ ꯏꯁꯇꯔꯟ ꯑꯣꯔꯊꯣꯗꯣꯛꯁ ꯆꯔꯆꯁꯤꯡꯅ ꯄꯥꯡꯊꯣꯛꯅꯔꯝꯃꯤ꯫ ꯑꯗꯨꯒ ꯃꯈꯥ ꯇꯥꯔꯛꯄꯗ ꯀꯦꯊꯣꯂꯤꯛ ꯌꯨꯔꯣꯞꯀꯤ ꯒ꯭ꯔꯨꯞꯅ ꯁꯦꯂꯦꯕ꯭ꯔꯦꯁꯟ ꯑꯣꯐ ꯐꯥꯗꯔꯍꯨꯗ ꯍꯥꯏꯅ ꯃꯥꯔꯆ 19ꯗ ꯄꯥꯡꯊꯣꯛꯂꯝꯃꯤ꯫ ꯃꯄꯥꯒꯤ ꯑꯃꯁꯨꯡ ꯃꯄꯥꯒꯤ ꯊꯧ ꯄꯨꯔꯤꯕ ꯄꯨꯝꯅꯃꯛꯄꯨ ꯏꯀꯥꯏ ꯈꯨꯝꯅꯕ ꯅꯨꯃꯤꯠ ꯍꯥꯏꯗꯅ꯫ ꯃꯁꯦ ꯍꯛꯆꯥꯡꯒꯤ ꯃꯔꯤꯗ ꯈ꯭ꯔꯤꯁꯇꯒꯤ ꯃꯄꯥ ꯃꯄꯨ ꯙꯔꯥ ꯑꯣꯏꯔꯤꯕ, ꯃꯤꯡ ꯑꯣꯏꯅ ꯍꯥꯏꯔꯕꯗ ꯑꯥꯗꯝ, ꯑꯗꯨꯒ ꯑꯕ꯭ꯔꯥꯍꯝ, ꯈ꯭ꯔꯤꯁꯇꯕꯨ ꯌꯣꯛꯄꯤꯈꯤꯕ ꯖꯣꯁꯦꯐ, ꯑꯃꯁꯨꯡ ꯑꯇꯩ ꯄ꯭ꯔꯣꯐꯦꯠꯁꯤꯡꯕꯨ ꯏꯀꯥꯏ ꯈꯨꯝꯅꯕꯒꯤ ꯑꯗꯨꯒꯨꯝꯕ ꯐꯥꯗꯔꯁ ꯗꯦ ꯃꯈꯜ ꯑꯃꯅꯤ꯫ ꯑꯗꯨꯒ ꯀꯣꯞꯇꯤꯛ ꯑꯣꯔꯊꯣꯗꯣꯛꯁ ꯍꯥꯏꯕꯗꯤ ꯑꯩꯈꯣꯏ ꯏꯖꯤꯞꯁꯤꯌꯥꯟ, ꯏꯖꯤꯞꯂꯣꯝꯒꯤ ꯀꯦꯊꯂꯤꯛꯁꯤꯡꯅꯗꯤ ꯑꯃꯁꯨꯡ ꯑꯇꯣꯞꯄ ꯒ꯭ꯔꯨꯞ ꯈꯔꯒꯅꯗꯤ ꯖꯨꯂꯥꯏ 20ꯗ ꯁꯦꯟꯠ ꯖꯣꯁꯦꯐ ꯗꯦ ꯍꯥꯏꯅ ꯃꯄꯥꯁꯤꯡꯕꯨ ꯏꯀꯥꯏ ꯈꯨꯝꯅꯕꯒꯤ ꯅꯨꯃꯤꯠ ꯄꯥꯡꯊꯣꯛꯅꯔꯝꯃꯤ꯫ ꯉꯁꯤꯒꯤ ꯐꯥꯗꯔꯁ ꯗꯦ, ꯃꯄꯥꯁꯤꯡꯒꯤ ꯅꯨꯃꯤꯠ ꯑꯁꯤꯗꯤ ꯑꯍꯥꯟꯕꯒꯤ ꯑꯗꯨꯉꯩꯒꯤ 15 ꯁꯦꯟꯆꯨꯔꯤꯗ ꯇꯧꯔꯝꯕ ꯑꯗꯨꯒꯨꯝꯕꯗꯣ ꯅꯠꯇꯦ, ꯃꯗꯨꯒ ꯃꯥꯟꯅꯗ꯭ꯔꯦ꯫ ꯃꯁꯤꯗꯤ ꯑꯩꯈꯣꯏꯕꯨ ꯄꯣꯛꯄꯤꯕ ꯏꯄꯥꯁꯤꯡꯕꯨ ꯏꯀꯥꯏ ꯈꯨꯝꯅꯖꯕꯒꯤ ꯊꯧꯔꯝꯅꯤ, ꯃꯌꯥꯝꯅꯁꯨ ꯍꯦꯟꯅ ꯈꯪꯕꯤꯔꯤꯕ ꯑꯗꯨꯅꯤ꯫ ꯑꯗꯨꯒ ꯃꯥꯗꯔꯁ ꯗꯦꯗꯤ ꯂꯩꯈꯤꯗ꯭ꯔꯕꯤ ꯃꯃꯥꯒꯤ ꯅꯤꯡꯁꯤꯡ ꯊꯧꯔꯝꯗꯒꯤ ꯍꯧꯈꯤ꯫ ꯑꯗꯨꯕꯨ ꯐꯥꯗꯔꯁ ꯗꯦꯗꯤ ꯃꯄꯥꯃꯛ ꯍꯤꯡꯂꯤꯉꯩꯗ ꯐꯥꯗꯔꯁ ꯗꯦꯒꯤ ꯐꯥꯎꯟꯗꯔ ꯁꯣꯅꯣꯔꯥ ꯗꯣꯗꯅ ꯃꯥꯒꯤ ꯃꯄꯥ ꯋꯤꯂꯤꯌꯝ ꯖꯦꯛꯁꯟ ꯑꯁꯦ, ꯁ꯭ꯃꯥꯔꯠꯁꯤ ꯃꯥ ꯍꯤꯡꯂꯤꯉꯩꯗ ꯑꯗꯨꯃꯛ ꯐꯥꯗꯔꯁ ꯗꯦ ꯄꯥꯡꯊꯣꯛꯄ ꯃꯥ ꯐꯪꯖꯈꯤ꯫ ꯍꯤꯡꯂꯤꯉꯩꯗ ꯁꯦꯂꯦꯕ꯭ꯔꯦꯠ ꯇꯧꯕ ꯍꯧꯈꯤ꯫ ꯑꯗꯨꯒ ꯐꯥꯗꯔꯁ ꯗꯦꯒꯤ ꯍꯧꯔꯛꯐꯝꯗꯤ ꯌꯨꯅꯥꯏꯇꯦꯗ ꯁ꯭ꯇꯦꯠꯁꯇ ꯂꯩꯔꯤꯕ ꯐꯥꯔꯃꯔ ꯋꯤꯂꯤꯌꯝ ꯖꯦꯛꯁꯟ ꯁ꯭ꯃꯥꯔꯠ ꯑꯁꯤꯅꯤ, ꯃꯔꯨꯞꯁꯤꯡ꯫ ꯃꯍꯥꯛ ꯁꯣꯛ 1842ꯗ ꯄꯣꯛꯏ꯫ ꯑꯗꯨꯒ ꯃꯁꯥꯒꯤ ꯆꯍꯤ 77 ꯁꯨꯕ ꯃꯇꯝ, ꯁꯣꯛ 1919ꯗ ꯃꯍꯥꯛ ꯇꯥꯏꯕꯪ ꯊꯥꯗꯣꯛꯈꯤ꯫ ꯋꯤꯂꯤꯌꯝ ꯖꯦꯛꯁꯟ ꯁ꯭ꯃꯥꯔꯠ ꯑꯁꯤ ꯃꯥꯕꯨ ꯏꯀꯥꯏ ꯈꯨꯝꯅꯕ ꯑꯁꯤ ꯍꯧꯕꯗꯒꯤꯅꯤ ꯐꯥꯗꯔꯁ ꯗꯦꯅ ꯍꯧꯔꯤꯕꯁꯦ꯫ ꯑꯗꯣ ꯃꯍꯥꯛ ꯑꯦꯂꯦꯟ ꯚꯤꯛꯇꯣꯔꯤꯌꯥ ꯆꯤꯛ ꯁ꯭ꯃꯥꯔꯠ ꯀꯧꯕ ꯅꯨꯄꯤ ꯑꯃꯒ ꯃꯥ ꯂꯨꯍꯣꯡꯉꯤ꯫ ꯑꯗꯨꯒ ꯃꯆꯥꯁꯤꯡ ꯃꯊꯪ ꯃꯊꯪ ꯃꯥꯔꯒꯥꯔꯦꯠ, ꯖꯦꯁꯤ, ꯑꯦꯂꯤꯅꯣꯔ, ꯁꯣꯅꯣꯔꯥ ꯂꯨꯏꯁ ꯁ꯭ꯃꯥꯔꯠꯅꯆꯤꯡꯕ ꯑꯉꯥꯡꯁꯤꯡꯁꯦ ꯃꯊꯪ ꯃꯊꯪ ꯐꯪꯖꯈꯤ꯫ ꯑꯗꯨꯒ ꯐꯥꯗꯔꯁ ꯗꯦꯒꯤ ꯍꯧꯔꯛꯐꯝ ꯑꯣꯏꯔꯤꯕ ꯃꯄꯥ ꯋꯤꯂꯤꯌꯝ ꯖꯦꯛꯁꯟ ꯁ꯭ꯃꯥꯔꯠ ꯑꯁꯤ ꯁꯣꯛ 1898ꯗ ꯁꯤꯚꯤꯜ ꯋꯥꯔ ꯃꯇꯝꯗ ꯌꯨꯅꯥꯏꯇꯦꯗ ꯁ꯭ꯇꯦꯠꯁꯀꯤ ꯂꯥꯏꯠ ꯑꯥꯔꯇꯤꯂꯔꯤꯒꯤ ꯑꯩꯈꯣꯏꯒꯤ ꯚꯦꯇꯔꯟ ꯁꯔꯖꯟ ꯑꯣꯏꯖꯈꯤꯕꯅꯤ꯫ ꯊꯋꯥꯏ ꯌꯥꯎꯅ ꯂꯥꯟ ꯁꯣꯛꯅꯖꯈꯤꯕꯅꯤ꯫ ꯃꯥ ꯆꯍꯤ 19 ꯁꯨꯕꯗ ꯐꯥꯔꯒ ꯄꯨꯕꯤꯈꯤꯕꯅꯤ ꯂꯥꯟ ꯌꯥꯎꯅꯕꯒꯤꯗꯃꯛ꯫ ꯃꯇꯝꯗꯨꯗ ꯋꯦꯒꯣꯟ ꯊꯧꯍꯟꯈꯤꯕꯅꯤ, ꯁꯒꯣꯜ ꯒꯥꯔꯤꯁꯦ꯫ ꯃꯗꯨꯗꯒꯤꯗꯤ ꯊꯧꯅꯥ ꯂꯩꯅ ꯂꯥꯟ ꯌꯥꯎꯗꯨꯅ ꯁꯔꯖꯟ ꯃꯥ ꯑꯣꯏꯈꯤ꯫ ꯂꯥꯟ ꯃꯇꯨꯡ ꯇꯥꯔꯛꯄꯗ ꯃꯆꯥꯅꯨꯄꯤ, ꯑꯩꯈꯣꯏꯒꯤ ꯐꯥꯗꯔꯁ ꯗꯦꯒꯤ ꯐꯥꯎꯟꯗꯔ ꯑꯣꯏꯒꯗꯧꯔꯤꯕꯤ ꯁꯣꯅꯣꯔꯥ ꯂꯨꯏꯁ ꯁ꯭ꯃꯥꯔꯠꯅ ꯃꯁꯥꯒꯤ ꯆꯍꯤ 16 ꯁꯨꯕ ꯃꯇꯝꯁꯤꯗ, ꯁꯣꯛ 1898ꯗ ꯁꯣꯅꯣꯔꯥꯒꯤ ꯃꯃꯥ ꯑꯦꯂꯦꯟ ꯂꯣꯏꯁ ꯑꯦꯛꯁꯟꯁꯦ, ꯋꯤꯂꯤꯌꯝ ꯖꯦꯛꯁꯟ ꯁ꯭ꯃꯥꯔꯠꯀꯤ ꯅꯨꯄꯤꯁꯦ, ꯇꯔꯨꯛꯁꯨꯕ ꯑꯉꯥꯡ ꯎꯅꯕ ꯃꯇꯝ, ꯇꯔꯨꯛꯁꯨꯕ ꯑꯉꯥꯡ ꯃꯥꯔꯁꯦꯜ ꯍꯥꯏꯕꯁꯦ ꯄꯣꯛꯄꯗ ꯂꯩꯈꯤꯗꯦ꯫ ꯃꯄꯥ ꯋꯤꯂꯤꯌꯝ ꯖꯦꯛꯁꯟ ꯁ꯭ꯃꯥꯔꯠꯅ ꯌꯥꯝꯅ ꯋꯥꯅ ꯑꯉꯥꯡꯁꯤꯡ ꯑꯁꯦ ꯌꯣꯛꯈꯤ ꯍꯥꯏꯕ ꯑꯩꯈꯣꯏ ꯈꯪꯉꯤ, ꯊꯦꯡꯅꯩ꯫ ꯑꯗꯨꯗꯒꯤꯗꯤ ꯇꯉꯥꯏ ꯐꯗꯅ ꯃꯤꯌꯥꯝꯅ ꯀꯟꯅ ꯃꯥꯕꯨ ꯇꯛꯁꯤꯟꯕꯗꯒꯤ ꯑꯅꯤꯁꯨꯕ ꯅꯨꯄꯤ ꯑꯃ ꯃꯍꯥꯛ ꯊꯤꯈꯤ꯫ ꯍꯥꯏꯔꯤꯕ ꯑꯅꯤꯁꯨꯕ ꯅꯨꯄꯤꯗꯨꯁꯨ ꯃꯆꯥ ꯅꯤꯄꯥꯟ ꯄꯣꯛꯂꯝꯃꯤ ꯃꯉꯣꯟꯗ꯫ ꯅꯤꯄꯥꯟꯁꯨꯕ ꯑꯉꯥꯡ ꯑꯗꯨ ꯄꯣꯛꯄ ꯃꯇꯨꯡꯗ ꯃꯥꯒꯤ ꯅꯨꯄꯤ ꯂꯩꯈꯤꯗꯦ꯫ ꯋꯤꯂꯤꯌꯝ ꯖꯦꯛꯁꯟꯅ ꯑꯉꯥꯡ 14 ꯄꯨꯟꯅ, ꯍꯥꯟꯅꯒꯤ ꯇꯔꯨꯛ ꯑꯀꯣꯟꯕꯩ ꯅꯤꯄꯥꯟ, ꯃꯃꯥ ꯌꯥꯎꯗꯅ ꯌꯥꯝꯅ ꯋꯥꯅ ꯑꯉꯥꯡ 14ꯁꯦ ꯃꯥ ꯌꯣꯛꯈꯤ꯫ ꯃꯆꯥꯁꯤꯡꯒꯤ ꯃꯇꯦꯡꯗꯨ ꯀꯌꯥ ꯐꯪꯕ ꯅꯠꯇꯦ, ꯑꯗꯨꯕꯨ ꯁꯣꯅꯣꯔꯥ ꯂꯥꯎꯏꯁ ꯁ꯭ꯃꯥꯔꯠ ꯍꯥꯏꯔꯤꯕ ꯅꯨꯄꯤ ꯃꯆꯥ ꯑꯁꯤꯅꯗꯤ ꯃꯄꯥꯒꯤ ꯑꯋꯥꯕꯗꯨ ꯈꯪꯖꯩ, ꯑꯗꯨꯒ ꯂꯣꯟꯅ ꯂꯣꯟꯅꯁꯨ ꯃꯥ ꯀꯞꯄꯤ꯫ ꯃꯄꯥꯒꯤ ꯃꯇꯦꯡ ꯌꯥꯝꯅ ꯄꯥꯡꯉꯤ, ꯑꯗꯨꯅ ꯃꯥ ꯃꯌꯨꯝ ꯄꯥꯟꯕ ꯌꯥꯝ ꯊꯦꯡꯈꯤ꯫ ꯁꯣꯅꯣꯔꯥ ꯁ꯭ꯃꯥꯔꯠꯅ ꯌꯥꯝꯅ ꯐꯖꯅ ꯃꯄꯥꯒꯤ ꯑꯋꯥꯕꯁꯦ ꯐꯥꯎꯏ꯫ ꯃꯇꯝꯒꯤ ꯃꯇꯨꯡ ꯏꯟꯅ ꯁꯣꯅꯣꯔꯥ ꯁ꯭ꯃꯥꯔꯠꯁꯨ ꯁꯣꯛ 1870ꯗ ꯖꯣꯟ ꯕ꯭ꯔꯨꯁ ꯗꯣꯠ ꯍꯥꯏꯕ ꯅꯨꯄꯥ ꯑꯃꯒ ꯂꯨꯍꯣꯡꯈꯤ꯫ ꯑꯗꯨꯗꯒꯤꯗꯤ ꯁꯣꯅꯣꯔꯥ ꯁ꯭ꯃꯥꯔꯠꯀꯤ ꯃꯃꯤꯡꯁꯦ ꯑꯩꯈꯣꯏꯒꯤ ꯖꯣꯟ ꯕ꯭ꯔꯨꯁ ꯗꯣꯠꯀ ꯂꯨꯍꯣꯡꯈꯤꯕꯗꯩꯗꯤ ꯗꯣꯠꯇ ꯍꯣꯡꯈ꯭ꯔꯕꯅꯤꯅ ꯁꯣꯅꯣꯔꯥ ꯗꯣꯠ ꯍꯥꯏꯗꯅ ꯁ꯭ꯃꯥꯔꯠꯀꯤ ꯃꯍꯨꯠꯇ ꯁꯣꯅꯣꯔꯥ ꯗꯣꯠ ꯑꯣꯏꯈꯤ꯫ ꯑꯗꯨꯒ ꯁꯣꯅꯣꯔꯥ ꯗꯣꯠꯅ ꯈꯟꯈꯤ, ꯃꯥꯗꯔꯁ ꯗꯦ ꯁꯦꯂꯦꯕ꯭ꯔꯦꯁꯟ ꯑꯁꯦ ꯃꯃꯥꯁꯤꯡꯕꯨ ꯏꯀꯥꯏ ꯈꯨꯝꯅꯕꯒꯤꯗꯃꯛ ꯄꯥꯡꯊꯣꯛꯄ ꯑꯣꯏꯔꯕꯗꯤ, ꯃꯇꯤꯛ ꯆꯥꯔꯕꯗꯤ, ꯋꯥꯖꯔꯕ ꯏꯄꯥꯒꯤ ꯑꯃꯗꯤ ꯏꯄꯥꯒꯨꯝꯕ ꯀꯌꯥ ꯑꯃ ꯃꯃꯥ ꯌꯥꯎꯗꯅ ꯌꯣꯛꯂꯤꯕꯁꯤꯡ ꯑꯁꯤꯕꯨ ꯏꯀꯥꯏ ꯈꯨꯝꯅꯖꯕ, ꯃꯃꯥ ꯂꯩꯕ ꯑꯣꯏꯔꯒꯁꯨ ꯃꯄꯥꯁꯤꯡꯅ ꯂꯧꯔꯤꯕ ꯗꯥꯏꯇ ꯑꯁꯤꯕꯨ ꯏꯀꯥꯏ ꯈꯨꯝꯅꯕꯤꯕ ꯑꯣꯏꯅ ꯐꯥꯗꯔꯁ ꯗꯦꯁꯨ ꯄꯥꯡꯊꯣꯛꯐꯝ ꯊꯣꯛꯏꯅ ꯍꯥꯏꯗꯅ ꯃꯍꯥꯛꯅ ꯌꯥꯝꯅ ꯋꯥꯅ ꯍꯣꯠꯅꯖꯔꯒ ꯁꯣꯛ 1909ꯗ ꯆꯔꯆꯁꯤꯡꯗ ꯃꯊꯪ ꯃꯊꯪ ꯆꯦ ꯏꯖꯗꯨꯅ ꯇꯛꯁꯤꯟꯖꯔꯒ ꯃꯥꯗꯔꯁ ꯗꯦ ꯑꯁꯦ ꯖꯨꯟꯒꯤ 19, ꯁꯣꯛ 1910ꯗ ꯌꯨꯅꯥꯏꯇꯦꯗ ꯁ꯭ꯇꯦꯠꯁꯇ ꯋꯥꯁꯤꯡꯇꯟꯗ ꯄꯥꯡꯊꯣꯛꯈꯤ ꯍꯥꯏꯗꯅ ꯑꯩꯈꯣꯏꯅ ꯔꯦꯀꯣꯔꯗꯇ ꯊꯦꯡꯅꯩ꯫ ꯃꯈꯥ ꯇꯥꯔꯛꯄꯗ ꯁꯣꯛ 1916ꯇ US president ꯑꯣꯏꯔꯤꯕ ꯋꯨꯗ꯭ꯔꯣ ꯋꯤꯜꯁꯟꯅ ꯋꯥꯁꯤꯡꯇꯟꯁꯤꯗ ꯚꯤꯖꯤꯠ ꯂꯥꯛꯑꯦ, ꯃꯣꯏꯒꯤ ꯂꯝꯗ꯫ ꯚꯤꯖꯤꯠ ꯂꯥꯛꯄ ꯃꯇꯝꯗ ꯐꯥꯗꯔꯁ ꯗꯦꯒꯤ ꯄꯥꯡꯊꯣꯛꯄꯒꯤ ꯍꯧꯔꯛꯐꯝ ꯑꯣꯏꯔꯤꯕ ꯋꯤꯂꯤꯌꯝ ꯖꯦꯛꯁꯟ ꯁ꯭ꯃꯥꯔꯠ, ꯈ꯭ꯋꯥꯏꯗꯒꯤ ꯐꯕ ꯃꯄꯥꯁꯦ, ꯃꯥ ꯃꯁꯥꯃꯛ ꯄ꯭ꯔꯦꯁꯤꯗꯦꯟꯠꯒ ꯄꯨꯜꯂꯦ ꯍꯥꯏꯔꯒ ꯍꯤꯡꯂꯤꯉꯩꯗ ꯃꯥꯒꯤ ꯐꯥꯗꯔꯁ ꯗꯦꯁꯦ ꯋꯥꯔꯜꯒꯤ ꯑꯣꯏꯅ ꯑꯩꯈꯣꯏꯒꯤ ꯃꯁꯛ ꯈꯪꯅꯔꯤꯕ ꯐꯥꯗꯔꯁ ꯗꯦꯁꯦ ꯃꯁꯥ ꯍꯤꯡꯂꯤꯉꯩꯗ ꯄꯥꯡꯊꯣꯛꯄ ꯐꯪꯖꯈꯤ꯫ ꯃꯗꯨꯒꯤ ꯃꯇꯨꯡ ꯆꯍꯤ 3 ꯁꯨꯕꯗ ꯁꯣꯛ 1919ꯗ ꯐꯥꯗꯔꯁ ꯗꯦ ꯍꯥꯏꯕꯁꯤꯒꯤ ꯍꯧꯔꯛꯐꯝ ꯑꯣꯏꯔꯤꯕ ꯋꯤꯂꯤꯌꯝ ꯖꯦꯛꯁꯟ ꯁ꯭ꯃꯥꯔꯠ, ꯁꯣꯅꯥꯔꯥ ꯗꯣꯠꯀꯤ ꯃꯄꯥ ꯑꯁꯦ ꯇꯥꯏꯕꯪ ꯊꯥꯗꯣꯛꯈꯤ, ꯃꯔꯨꯞꯁꯤꯡ꯫ ꯑꯗꯨꯒ ꯃꯆꯥꯅꯨꯄꯤ ꯁꯣꯅꯣꯔꯥ ꯗꯣꯠꯅ ꯃꯁꯥꯒꯤ ꯆꯍꯤ 90 ꯁꯨꯕ ꯃꯇꯝ, ꯃꯥꯅ ꯁꯤꯒꯗꯕ ꯆꯍꯤ 6 ꯋꯥꯠꯂꯤꯉꯩ, ꯃꯥ ꯆꯍꯤ 96 ꯄꯨꯟꯁꯤꯔꯝꯃꯤ꯫ ꯃꯆꯥꯅꯨꯄꯤ ꯁꯣꯅꯣꯔꯥ ꯗꯣꯠꯁꯦ ꯑꯩꯈꯣꯏꯒꯤ founder of the Father's Dayꯁꯦ꯫ ꯆꯍꯤ 90 ꯁꯨꯕ ꯃꯇꯝ, ꯃꯥꯅ ꯁꯤꯒꯗꯕ ꯆꯍꯤ 6 ꯋꯥꯠꯂꯤꯉꯩ, third Sunday of June, ꯁꯣꯛ 1972, 1972ꯗ US president ꯑꯣꯏꯔꯤꯕ ꯔꯤꯆꯥꯔꯗ ꯅꯤꯛꯁꯟꯅ ꯁꯣꯅꯣꯔꯥ ꯗꯣꯠꯀꯤ ꯃꯄꯥ ꯋꯤꯂꯤꯌꯝ ꯖꯦꯛꯁꯟ ꯁ꯭ꯃꯥꯔꯠꯄꯨ ꯏꯀꯥꯏ ꯈꯨꯝꯅꯕꯗ ꯃꯇꯤꯛ ꯆꯥꯕ ꯃꯄꯥ ꯑꯣꯏꯅ ꯂꯧꯈꯠꯄꯤꯗꯨꯅ ꯊꯥꯔꯠ ꯁꯟꯗꯦ ꯑꯣꯐ ꯖꯨꯟꯕꯨ ꯐꯥꯗꯔꯁ ꯗꯦ ꯑꯣꯏꯔꯦ ꯍꯥꯏꯅ ꯗꯤꯀ꯭ꯂꯥꯔ ꯇꯧꯕꯤꯔꯝꯃꯤ꯫ ꯐꯥꯗꯔꯁ ꯗꯦꯒꯤ ꯐꯥꯎꯟꯗꯔ ꯑꯣꯏꯔꯤꯕꯤ ꯁꯣꯅꯣꯔꯥ ꯗꯣꯠ ꯏꯁꯣꯔꯒꯤ ꯊꯧꯖꯥꯜꯗꯒꯤ ꯃꯄꯨꯔꯣꯏꯕꯒ ꯄꯨꯟꯁꯤ ꯁꯥꯡꯅ 75 ꯌꯔꯁ ꯂꯨꯍꯣꯡꯕ ꯃꯇꯨꯡꯗ ꯌꯨꯝ ꯄꯥꯟꯃꯤꯟꯅꯈꯤ꯫ ꯃꯍꯥꯛ ꯐꯦꯕ꯭ꯔꯨꯋꯥꯔꯤ ꯇꯥꯡ 18, ꯁꯣꯛ 1882ꯗ ꯄꯣꯛꯄꯅꯤ꯫ ꯑꯗꯨꯒ ꯃꯥꯔꯆꯀꯤ ꯇꯥꯡ 22, ꯁꯣꯛ 1978, ꯃꯁꯥꯒꯤ ꯆꯍꯤ 96, 96 ꯁꯨꯕꯗ ꯁꯣꯅꯣꯔꯥ ꯗꯣꯠ ꯇꯥꯏꯕꯪ ꯊꯥꯗꯣꯛꯈꯤ꯫ ꯃꯁꯤ ꯋꯥꯔꯜ ꯋꯥꯏꯗ ꯑꯣꯏꯅ ꯀꯟꯇ꯭ꯔꯤ 111 ꯍꯦꯟꯕꯅ ꯍꯧꯖꯤꯛꯇꯤ ꯃꯄꯥꯁꯤꯡꯒꯤ ꯏꯀꯥꯏ ꯈꯨꯝꯅꯕ ꯐꯥꯗꯔꯁ ꯗꯦ ꯑꯁꯤ ꯄꯥꯡꯊꯣꯛꯑꯦ꯫ ꯇꯥꯡ ꯑꯃꯁꯨꯡ ꯊꯥꯕꯨꯗꯤ ꯃꯈꯣꯏ ꯃꯥꯟꯅꯗꯦ, ꯈꯦꯠꯅꯩ꯫ ꯑꯗꯨꯅ ꯆꯔꯆ ꯈꯔꯅ ꯃꯁꯤ ꯄꯥꯡꯊꯣꯛꯅꯩ, ꯆꯔꯆ ꯈꯔꯅꯗꯤ ꯃꯁꯤ ꯄꯥꯡꯊꯣꯛꯅꯗꯦ, ꯑꯩꯈꯣꯏꯅ ꯈꯪꯉꯤ꯫ ꯃꯁꯤꯅꯤ ꯐꯥꯗꯔꯁ ꯗꯦꯒꯤ ꯁꯝꯂꯞꯄ ꯋꯥꯔꯤ꯫ ꯑꯇꯩꯁꯨ ꯌꯥꯝꯅ ꯅꯨꯡꯁꯤꯕ ꯂꯩ, ꯑꯗꯨꯕꯨ ꯃꯇꯝꯁꯤꯗꯤ ꯂꯩꯇꯦ, ꯑꯗꯨꯅ ꯑꯩ ꯁꯝꯖꯤꯟꯖꯔꯒꯦ꯫ ꯍꯧꯖꯤꯛꯇꯤ ꯊꯤꯝ ꯑꯁꯤꯗ ꯂꯥꯛꯆꯒꯦ꯫ ꯏꯄꯥ ꯃꯤꯡꯊꯣꯜ ꯄꯤꯈ꯭ꯔꯕ ꯄꯨꯝꯅꯃꯛꯀꯤ ꯑꯊꯣꯏꯕ ꯏꯄꯥꯗꯤ ꯏꯄꯥ ꯏꯁꯣꯔꯅꯤ꯫ ꯊꯥꯖꯕꯁꯤꯡꯅ ꯋꯤꯛꯂꯤꯒꯤ ꯑꯣꯏꯅ ꯏꯄꯥ ꯏꯁꯣꯔꯕꯨ ꯏꯀꯥꯏ ꯈꯨꯝꯅꯕ ꯎꯠꯄ ꯑꯣꯏꯅ, ꯃꯥꯒꯤ ꯌꯥꯊꯪ ꯏꯟꯖꯕ ꯑꯣꯏꯅ, ꯃꯥꯕꯨ ꯈꯨꯔꯨꯝꯖꯕ ꯑꯣꯏꯅ, ꯅꯣꯟꯖꯕ ꯑꯣꯏꯅ, ꯁꯟꯗꯦ ꯈꯨꯗꯤꯡꯒꯤ, ꯅꯣꯡꯃꯥꯏꯖꯤꯡ ꯈꯨꯗꯤꯡꯒꯤ, ꯀꯅꯥꯒꯨꯝꯕꯅ ꯊꯥꯡꯖꯗ, ꯀꯅꯥꯒꯨꯝꯕꯅ ꯏꯔꯥꯏꯗ ꯑꯩꯈꯣꯏ ꯏꯟ ꯄꯥꯔꯁꯟ ꯁꯥꯔꯚꯤꯁ ꯇꯧꯏ꯫ ꯍꯥꯏꯕꯗꯤ ꯆꯔꯆꯇ ꯄꯨꯜꯂꯒ ꯑꯩꯈꯣꯏ ꯈꯨꯔꯨꯝꯃꯤꯟꯅꯩ꯫ ꯍꯧꯖꯤꯛꯇꯤ ꯏꯟ ꯄꯔꯁꯟ ꯁꯔꯚꯤꯁ ꯌꯥꯗ꯭ꯔꯦ, ꯀꯔꯐ꯭ꯌꯨ ꯂꯩꯈ꯭ꯔꯦ, ꯑꯗꯨꯅ ꯄꯦꯟꯗꯦꯃꯤꯛꯀꯤ ꯃꯔꯝꯅ ꯑꯣꯟꯂꯥꯏꯟꯗ ꯑꯣꯟꯊꯣꯛꯑꯦ꯫ ꯑꯩꯈꯣꯏꯅ ꯃꯦꯗꯤꯌꯥꯒꯤ ꯃꯇꯦꯡ ꯂꯧꯔꯒ ꯏꯄꯥ ꯏꯁꯣꯔꯕꯨ ꯊꯥꯒꯠꯄ, ꯏꯀꯥꯏ ꯈꯨꯝꯅꯕ ꯑꯃꯁꯨꯡ ꯈꯨꯔꯨꯝꯕꯁꯦ ꯇꯠꯇꯅ ꯑꯩꯈꯣꯏꯅ ꯂꯦꯞꯇꯅ ꯄꯥꯡꯊꯣꯛꯏ꯫ ꯃꯔꯝꯗꯤ ꯊꯥꯒꯠꯄꯗ ꯃꯇꯤꯛ ꯆꯥꯏ, ꯏꯀꯥꯏ ꯈꯨꯝꯅꯕꯗ ꯃꯇꯤꯛ ꯆꯥꯏ꯫ ꯏꯄꯥ ꯃꯤꯡꯊꯣꯜ ꯐꯪꯕꯁꯤꯡꯒꯤ ꯃꯅꯨꯡꯗ ꯈ꯭ꯋꯥꯏꯗꯒꯤ ꯋꯥꯡꯕ ꯏꯄꯥ ꯏꯁꯣꯔꯅꯤ꯫ ꯑꯗꯨꯕꯨ ꯏꯄꯥ ꯏꯁꯣꯔ ꯃꯁꯥꯃꯛꯅ ꯃꯍꯥꯛ ꯈꯛꯇꯕꯨ ꯊꯥꯒꯠꯄ ꯅꯠꯇꯅ ꯃꯆꯥ ꯑꯣꯏꯕꯁꯤꯡ ꯑꯗꯨꯗ ꯍꯥꯏꯕꯤꯔꯝꯃꯤ, "ꯅꯈꯣꯏꯒꯤ ꯅꯃꯥ ꯅꯄꯥꯕꯨꯁꯨ ꯏꯀꯥꯏ ꯈꯨꯝꯅꯧ, ꯃꯈꯣꯏꯒꯤ ꯌꯥꯊꯪ ꯏꯜꯂꯨ"꯫ ꯃꯁꯤꯃꯛ ꯋꯥꯌꯦꯟ ꯌꯥꯊꯪ 10ꯒꯤ ꯃꯉꯥꯁꯨꯕ ꯌꯥꯊꯪꯗ ꯍꯥꯞꯄꯤꯔꯝꯃꯤ꯫ ꯑꯗꯨꯅ ꯏꯁꯣꯔꯒꯤ ꯌꯥꯊꯪ ꯑꯣꯏꯕ ꯃꯔꯝꯅ ꯃꯥꯗꯔꯁ ꯗꯦ, ꯐꯥꯗꯔꯁ ꯗꯦꯁꯦ ꯌꯥꯝꯅ ꯊꯦꯡꯅ ꯄꯥꯡꯊꯣꯛꯄ ꯍꯧꯅꯔꯛꯇꯅ, ꯀꯟꯇ꯭ꯔꯤꯁꯤꯡꯅ ꯃꯥꯒꯤ ꯃꯥꯒꯤ ꯌꯥꯕ ꯑꯊꯤꯡꯕ ꯂꯩꯇꯕ ꯃꯐꯝꯁꯤꯡꯗ ꯐꯥꯗꯔꯁ ꯗꯦ, ꯃꯥꯗꯔꯁ ꯗꯦ ꯑꯁꯦ ꯄꯥꯡꯊꯣꯛꯂꯤꯕꯅꯤ꯫ ꯃꯔꯨꯞꯁꯤꯡ, ꯕꯥꯏꯕꯜꯗ ꯍꯛꯆꯥꯡꯒꯤ ꯃꯔꯤꯗꯅꯦ ꯏꯄꯥ ꯃꯈꯜ ꯑꯅꯤ ꯂꯩ ꯑꯩꯈꯣꯏꯒꯤ꯫ ꯑꯍꯥꯟꯕꯗ ꯏꯁꯣꯔ ꯈꯪꯕ ꯅꯧꯅ ꯄꯣꯛꯄ ꯏꯄꯥ ꯍꯥꯏꯕ ꯑꯃ ꯂꯩꯒꯅꯤ꯫ ꯑꯅꯤꯁꯨꯕꯗ ꯏꯁꯣꯔ ꯈꯪꯖꯗ꯭ꯔꯤꯕ, ꯅꯧꯅ ꯄꯣꯛꯇ꯭ꯔꯤꯕ, ꯏꯁꯣꯔ ꯂꯧꯁꯤꯟꯗ꯭ꯔꯤꯕ, ꯑꯗꯨꯒꯨꯝꯕ ꯏꯁꯣꯔ ꯌꯥꯗꯕ ꯃꯄꯥ ꯑꯃꯁꯨ ꯂꯩꯒꯅꯤ꯫ ꯃꯄꯥ ꯃꯈꯜ ꯑꯅꯤ ꯂꯩ ꯑꯩꯈꯣꯏꯅ ꯏꯀꯥꯏ ꯈꯨꯝꯅꯒꯗꯣꯏꯁꯦ꯫ ꯑꯅꯤꯃꯛ ꯏꯀꯥꯏ ꯈꯨꯝꯅꯕꯤꯌꯨ ꯍꯥꯏꯕꯅꯤ ꯏꯁꯣꯔꯅ, ꯃꯔꯝꯗꯤ ꯊꯧꯖꯥꯜ ꯍꯩꯕ ꯏꯁꯣꯔꯅꯤ꯫ ꯑꯗꯨꯒ ꯃꯥꯟꯅꯅ ꯍꯛꯆꯥꯡꯒꯤ ꯃꯔꯤꯗ ꯏꯄꯥ ꯑꯅꯤ ꯂꯩꯕꯒꯨꯝ, ꯊꯋꯥꯏꯒꯤ ꯃꯔꯤꯗꯁꯨ ꯏꯄꯥ ꯑꯅꯤ ꯂꯩꯒꯅꯤ ꯑꯩꯈꯣꯏꯒꯤ꯫ ꯊꯋꯥꯏꯒꯤ ꯑꯣꯏꯕ ꯃꯔꯤꯗ ꯏꯄꯥ ꯃꯈꯜ ꯑꯅꯤ ꯂꯩ꯫ ꯑꯃꯅ ꯏꯄꯥ ꯏꯁꯣꯔꯅꯤ, ꯑꯗꯨꯒ ꯑꯃꯅ ꯑꯅꯤꯁꯨꯕ ꯏꯄꯥ ꯑꯗꯨꯅ ꯗꯤꯌꯥꯕꯣꯜꯅꯤ꯫ ꯏꯕꯨꯡꯉꯣ ꯖꯤꯁꯨꯅ ꯍꯥꯏ, "ꯅꯈꯣꯏꯗꯤ ꯅꯈꯣꯏꯒꯤ ꯅꯄꯥ ꯗꯤꯌꯥꯕꯣꯜꯗꯒꯤꯅꯤ"꯫ ꯖꯣꯟ 8ꯒꯤ 44꯫ ꯑꯩꯈꯣꯏꯅ ꯏꯁꯣꯔ ꯈꯪꯗ꯭ꯔꯤꯉꯩꯗ ꯑꯩꯈꯣꯏꯁꯦ ꯁꯩꯇꯥꯟꯒꯤ ꯃꯈꯥꯗ, ꯂꯥꯏ ꯐꯠꯇꯕ ꯗꯤꯌꯥꯕꯣꯜꯒꯤ ꯃꯈꯥꯗ ꯑꯩꯈꯣꯏ ꯂꯩꯔꯝꯃꯤ꯫ ꯏꯁꯣꯔꯒꯤ ꯃꯆꯥꯅꯤꯄꯥ ꯏꯕꯨꯡꯉꯣ ꯖꯤꯁꯨ ꯈ꯭ꯔꯤꯁꯇꯅ ꯇꯥꯏꯕꯪꯄꯥꯟꯗ ꯂꯥꯛꯄꯤꯗꯨꯅ ꯃꯥꯕꯨ ꯑꯩꯈꯣꯏꯅ ꯐꯪꯖꯕ ꯃꯇꯝꯗ ꯑꯩꯈꯣꯏꯁꯦ ꯑꯃꯨꯛ ꯗꯤꯌꯥꯕꯣꯜꯒꯤ ꯃꯈꯥ ꯄꯣꯜꯂꯝꯕꯗꯒꯤ ꯏꯁꯣꯔꯒꯤ ꯃꯆꯥ ꯍꯥꯏꯕ ꯃꯤꯡꯊꯣꯜꯁꯦ ꯑꯃꯨꯛ ꯏꯁꯣꯔꯁꯦ ꯑꯩꯈꯣꯏꯒꯤ ꯏꯄꯥ ꯑꯣꯏꯅ ꯑꯩꯈꯣꯏꯒꯤ ꯏꯄꯥ ꯑꯣꯏꯖꯕ ꯐꯪꯈꯤꯕꯅꯤ꯫ ꯑꯗꯨꯅ ꯏꯁꯣꯔ ꯈꯪꯕ ꯃꯄꯥꯁꯤꯡ ꯑꯃꯁꯨꯡ ꯃꯈꯣꯏꯅ ꯄꯣꯛꯆꯕ ꯃꯆꯥꯁꯤꯡ ꯑꯗꯨ ꯀꯌꯥꯗ ꯌꯥꯏꯐꯈ꯭ꯔꯕꯅꯣ, ꯃꯔꯨꯞꯁꯤꯡ꯫ ꯃꯔꯝꯗꯤ ꯃꯈꯣꯏꯅ ꯃꯆꯥꯁꯤꯡꯕꯨ ꯏꯁꯣꯔꯒꯤ ꯋꯥ ꯇꯝꯕꯤꯒꯅꯤ, ꯑꯗꯨꯒ ꯃꯆꯥꯁꯤꯡꯅ ꯃꯈꯣꯏꯕꯨꯁꯨ ꯏꯀꯥꯏ ꯈꯨꯝꯅꯕꯤꯒꯅꯤ꯫ ꯑꯗꯨꯒ ꯏꯁꯣꯔ ꯈꯪꯗꯕ ꯃꯄꯥ ꯑꯣꯏꯔꯕꯁꯨ ꯃꯆꯥꯁꯤꯡꯅ ꯃꯄꯥꯕꯨ ꯏꯀꯥꯏ ꯈꯨꯝꯅꯒꯗꯕꯅꯤ ꯍꯥꯏꯕꯁꯦ ꯏꯕꯨꯡꯉꯣꯒꯤ ꯌꯥꯊꯪꯅꯤ꯫ ꯃꯔꯝꯗꯤ ꯏꯃꯥ ꯏꯄꯥꯗꯤ ꯏꯁꯣꯔꯅ ꯄꯤꯕꯤꯕꯅꯤ, ꯑꯗꯨꯒ ꯃꯈꯣꯏꯅ ꯑꯩꯈꯣꯏꯕꯨ ꯄꯣꯛꯄꯤ, ꯑꯗꯨꯒ ꯑꯩꯈꯣꯏꯕꯨ ꯌꯣꯛ ꯊꯥꯛꯄꯤꯔꯤꯕꯅꯤ꯫ ꯃꯔꯨꯞꯁꯤꯡ, ꯍꯟꯗꯛꯀꯤ ꯐꯥꯗꯔꯁ ꯗꯦ ꯑꯁꯤꯃꯗꯤ ꯀꯨꯏꯔꯦ, ꯐꯥꯗꯔꯁ ꯗꯦ ꯆꯍꯤ ꯈꯨꯗꯤꯡꯒꯤ ꯑꯩꯅ ꯉꯥꯡꯖꯔꯛꯄꯁꯦ ꯊꯤꯝ ꯇꯣꯉꯥꯟ ꯇꯣꯉꯥꯟꯅ, ꯍꯧꯈꯤꯕꯒꯁꯨ ꯃꯥꯟꯅꯗꯅ ꯈꯔ ꯑꯃꯨꯛ ꯍꯟꯗꯛꯅ ꯊꯩꯗꯣꯛꯂꯒ, ꯍꯟꯗꯛꯀꯤ ꯐꯥꯗꯔꯁ ꯗꯦ ꯑꯁꯤꯗꯗꯤ ꯕꯥꯏꯕꯜꯗ ꯌꯥꯎꯕ ꯃꯄꯥꯁꯤꯡ ꯑꯃꯁꯨꯡ ꯏꯁꯣꯔꯒꯤ ꯃꯤꯡꯗ ꯃꯄꯥꯅ ꯍꯥꯏꯕ ꯏꯟꯕ ꯏꯀꯥꯏ ꯈꯨꯝꯅꯖꯕ ꯃꯆꯥꯁꯤꯡ ꯑꯁꯤꯗ ꯌꯨꯝꯐꯝ ꯑꯣꯏꯔꯒ ꯃꯆꯥ ꯑꯃꯃꯝ ꯑꯅꯤ ꯈꯟꯒꯠꯂꯒ ꯑꯩ ꯇꯦꯜꯂꯞꯅ ꯍꯥꯏꯖꯒꯦ꯫ ꯐꯥꯗꯔꯁ ꯗꯦ ꯅꯨꯃꯤꯠ ꯑꯁꯤꯗ ꯑꯩꯅ ꯍꯥꯏꯖꯅꯤꯡꯕꯗꯤ, ꯃꯄꯥꯒꯤ ꯊꯕꯛꯇꯤ ꯃꯆꯥꯕꯨ ꯄ꯭ꯔꯚꯨꯗ ꯁꯦꯝꯒꯠꯄꯤꯕ ꯑꯁꯤ ꯈ꯭ꯋꯥꯏꯗꯒꯤ ꯃꯔꯨꯑꯣꯏꯕ ꯃꯄꯥꯒꯤ ꯊꯕꯛꯅꯤ꯫ ꯃꯔꯝꯗꯤ ꯑꯉꯥꯡꯁꯤꯡ ꯑꯁꯦ ꯅꯦꯛꯁ ꯖꯦꯅꯦꯔꯦꯁꯟ ꯑꯣꯏꯒꯗꯧꯔꯤꯕꯅꯤ, ꯃꯔꯨꯞꯁꯤꯡ꯫ ꯇꯨꯡꯒꯤ ꯃꯤꯔꯣꯜ ꯑꯃ ꯑꯣꯏꯔꯛꯀꯗꯧꯔꯤꯕ ꯑꯉꯥꯡꯁꯤꯡ ꯑꯁꯤꯕꯨ ꯑꯩꯈꯣꯏꯅ ꯂꯥꯏꯊꯣꯛꯄꯤꯗꯨꯅ, ꯅꯦꯒ꯭ꯂꯦꯛ ꯇꯧꯕꯤꯔꯒ, ꯃꯈꯣꯏꯕꯨ ꯏꯁꯣꯔꯗ ꯄꯨꯁꯟꯕꯤꯍꯧꯗꯕ, ꯅꯧꯅ ꯄꯣꯛꯄꯒꯤ ꯄꯨꯟꯁꯤ ꯐꯥꯎꯕꯗ ꯑꯍꯥꯟꯕ ꯊꯕꯛ ꯑꯣꯏꯅ ꯄꯥꯏꯈꯠꯄꯤꯍꯧꯗꯕ ꯑꯣꯏꯔꯕꯗꯤ, ꯇꯨꯡꯒꯤ ꯖꯦꯅꯦꯔꯦꯁꯟ ꯑꯁꯦ ꯌꯥꯝꯅ ꯑꯋꯥꯕ ꯑꯣꯏꯒꯗꯧꯔꯤꯕꯅꯤ꯫ ꯃꯔꯝ ꯑꯗꯨꯅ ꯃꯆꯥ ꯑꯃꯒꯤ ꯄꯨꯟꯁꯤ, ꯇꯨꯡꯒꯤ ꯖꯦꯅꯦꯔꯦꯁꯟ ꯑꯃꯕꯨ ꯏꯁꯣꯔ ꯈꯪꯕ ꯃꯤꯔꯣꯜ ꯑꯃ ꯑꯣꯏꯍꯜꯂꯝꯕ, ꯅꯠꯇ꯭ꯔꯒꯅ ꯄꯥꯞꯇ ꯂꯨꯞꯇꯨꯅ ꯂꯩꯕ ꯃꯤꯔꯣꯜ ꯑꯃ ꯑꯣꯏꯍꯜꯍꯧꯒꯦ ꯍꯥꯏꯕꯁꯦ ꯃꯄꯥ ꯃꯃꯥꯒꯤ ꯈꯨꯠꯇ ꯏꯁꯣꯔꯅ ꯗꯥꯏꯇ ꯄꯤ꯫ ꯑꯐꯕ ꯃꯆꯥ ꯀꯌꯥ ꯑꯃ ꯃꯄꯥꯅ ꯌꯦꯡꯁꯤꯟꯕꯤꯗꯕꯗꯒꯤ ꯃꯥꯡꯈꯤꯕ ꯑꯩꯈꯣꯏꯅ ꯈꯪꯉꯤ꯫ ꯑꯗꯨꯒ ꯐꯠꯇꯕ ꯃꯆꯥ ꯀꯌꯥ ꯑꯃ ꯃꯃꯥ ꯃꯄꯥ ꯑꯅꯤꯅ ꯇꯨꯔꯦꯟꯒꯤ ꯏꯆꯦꯜꯒꯤ ꯇꯣꯔꯕꯥꯟ ꯑꯅꯤ ꯑꯣꯏꯗꯨꯅ ꯉꯥꯛ ꯁꯦꯟꯕꯤꯗꯨꯅ ꯁꯦꯝꯒꯠꯄꯤꯕꯗꯒꯤꯗꯤ ꯌꯥꯝꯅ ꯐꯕ ꯏꯁꯣꯔ ꯅꯤꯡꯕ ꯃꯆꯥꯁꯤꯡ ꯑꯣꯏꯈꯤꯕ ꯑꯩꯈꯣꯏꯅ ꯎꯏ꯫ ꯑꯗꯨꯅꯕꯨ ꯍꯥꯏꯅꯔꯤꯕꯅꯤ, "Like father, like son, like mother, like daughter." ꯀꯩꯅꯕꯨ ꯇꯣꯛꯄ ꯄꯣꯛꯄ꯭ꯔꯥ ꯍꯥꯏꯕ ꯄ꯭ꯔꯣꯚꯥꯔꯕ, ꯄꯥꯎꯔꯧ ꯑꯩꯈꯣꯏ ꯍꯧꯖꯤꯛ ꯐꯥꯎꯕꯗ ꯍꯥꯏꯅꯔꯤꯕꯅꯤ꯫ ꯏꯍꯥꯟ ꯍꯥꯟꯕ ꯃꯤ ꯑꯃꯁꯨꯡ ꯏꯍꯥꯟ ꯍꯥꯟꯕ ꯃꯄꯥ, the first man and the first human father, ꯑꯗꯨ ꯑꯩꯈꯣꯏꯒꯤ ꯏꯄꯥ ꯑꯥꯗꯝꯅꯤ꯫ ꯑꯗꯨꯕꯨ ꯃꯍꯥꯛ ꯑꯦꯛꯖꯥꯝꯄꯜ ꯑꯣꯏꯕ ꯃꯄꯥ ꯑꯃꯗꯤ ꯑꯣꯏꯈꯤꯗꯦ, ꯏꯆꯤꯜ ꯏꯅꯥꯎꯁꯤꯡ꯫ ꯃꯥꯅ ꯏꯁꯣꯔꯒꯤ ꯋꯥꯁꯦ ꯂꯨꯅ ꯈꯟꯈꯤꯗꯦ꯫ ꯏꯁꯣꯔꯒꯤ ꯌꯥꯊꯪꯗꯁꯨ ꯃꯥ ꯏꯟꯗꯦ꯫ ꯑꯗꯨꯅ ꯃꯥꯒꯤ ꯃꯊꯛꯇ ꯁꯤꯕ ꯊꯪꯊꯈꯤ ꯍꯥꯏꯕ ꯑꯩꯈꯣꯏꯅ ꯈꯪꯉꯤ꯫ ꯂꯥꯏꯕꯛ ꯊꯤꯔꯕ ꯃꯤꯔꯣꯜ ꯉꯁꯤ ꯑꯣꯏꯍꯧꯔꯤꯕꯁꯦ, ꯃꯥꯅ ꯆꯦꯛꯁꯤꯟꯗꯕꯗꯒꯤ ꯇꯨꯡꯒꯤ ꯃꯤꯔꯣꯟ ꯃꯉꯣꯟꯗ ꯌꯥꯎꯔꯤꯕ ꯑꯩꯈꯣꯏ ꯈꯨꯗꯤꯡꯃꯛ ꯑꯁꯦ ꯂꯥꯏꯕꯛ ꯊꯤꯈꯤꯕꯅꯤ꯫ ꯃꯍꯥꯛ ꯃꯁꯥꯃꯛ ꯏꯁꯣꯔꯗꯒꯤ ꯁ꯭ꯇ꯭ꯔꯦ ꯑꯣꯏꯅ ꯃꯥ ꯆꯠꯈꯤ꯫ ꯃꯥꯒꯤ ꯃꯔꯝꯅ ꯃꯤꯑꯣꯏꯕ ꯄꯨꯝꯅꯃꯛ ꯑꯁꯦ ꯄꯥꯞꯇ ꯂꯨꯞꯍꯜꯂꯝꯃꯤ꯫ ꯑꯗꯨꯒꯨꯝꯗꯨꯅ ꯏꯁꯣꯔꯒꯤ ꯋꯥ ꯂꯨꯅ ꯂꯧꯗꯕ, ꯑꯗꯨꯒ ꯏꯁꯣꯔꯒꯤ ꯌꯥꯊꯪꯁꯤꯕꯨꯁꯨ ꯂꯥꯏꯅ ꯈꯟꯕ, ꯑꯗꯨꯒꯨꯝꯕ ꯃꯄꯥ ꯑꯩꯈꯣꯏꯒꯤ ꯏꯔꯛꯇ ꯌꯥꯎꯔꯝꯂꯕꯗꯤ, ꯃꯍꯥꯛꯇꯣ ꯑꯍꯥꯟꯕ ꯏꯄꯥ ꯑꯩꯈꯣꯏꯒꯤ ꯏꯄꯨ ꯑꯥꯗꯝꯒꯨꯝꯕꯅꯤ꯫ ꯃꯆꯥꯁꯤꯡꯅ ꯃꯥꯕꯨ ꯏꯀꯥꯏ ꯈꯨꯝꯅꯕꯤꯔꯣꯏ꯫ ꯀꯦꯟꯅ ꯏꯀꯥꯏ ꯈꯨꯝꯅꯕ ꯂꯩꯇꯅ ꯑꯕꯦꯜꯕꯨ ꯍꯥꯠꯈꯤꯕꯒꯨꯝ, ꯃꯆꯥꯁꯤꯡ ꯐꯨꯅꯔꯛꯀꯅꯤ, ꯆꯩꯅꯔꯛꯀꯅꯤ, ꯃꯄꯥꯁꯤꯡꯅ ꯑꯥꯗꯝꯒꯤ ꯂꯝꯆꯠ ꯆꯠꯄ ꯀꯥꯟꯗ꯫ ꯑꯥꯗꯝꯗꯒꯤ ꯍꯧꯔꯒ ꯃꯤꯑꯣꯏꯕꯒꯤ ꯐꯠꯇꯕꯁꯦ ꯑꯁꯨꯝ ꯑꯁꯨꯝ ꯍꯦꯟꯖꯜꯂꯛꯈꯤ, ꯃꯔꯨꯞꯁꯤꯡ꯫ ꯑꯗꯨꯅ ꯖꯦꯅꯦꯁꯤꯁ ꯃꯩꯍꯧꯔꯣꯟꯒꯤ 6ꯀꯤ 5ꯗ ꯑꯥꯗꯝꯗꯒꯤ ꯃꯤꯔꯣꯟ ꯃꯥꯄꯟ ꯁꯨꯕ ꯐꯥꯎꯕꯁꯦ ꯏꯁꯣꯔꯅ ꯌꯥꯝꯅ ꯋꯥꯅ ꯈꯥꯡꯕꯤꯈꯤ꯫ ꯁꯝꯅ ꯍꯥꯏꯔꯕꯗ, ꯇꯥꯏꯕꯪ ꯃꯤꯒꯤ ꯐꯠꯇꯕ ꯑꯁꯦ ꯃꯩꯍꯧꯔꯣꯟ ꯄꯟꯗꯨꯞ 6 ꯄꯗ 5ꯗ ꯐꯠꯇꯕꯒꯤ ꯆꯥꯡꯁꯦ ꯈꯝ ꯊꯦꯡꯕ ꯂꯣꯏꯈ꯭ꯔꯦ꯫ ꯌꯥꯝꯅ ꯉꯟꯅ ꯆꯦꯞꯇꯔ 1ꯗꯒꯤꯅ 6 ꯑꯁꯤꯗ ꯇꯥꯏꯕꯪꯄꯥꯟꯁꯦ ꯑꯔꯣꯏꯕꯤꯗ ꯐꯠꯈꯤꯗ꯭ꯔꯦ, ꯃꯔꯨꯞꯁꯤꯡ꯫ ꯍꯧꯖꯤꯛꯇꯤ ꯀꯔꯤ ꯑꯣꯏꯔꯝꯒꯅꯤ, ꯋꯥꯈꯜ ꯇꯧꯕꯤꯌꯨ꯫ ꯑꯥꯗꯝꯗꯒꯤ, ꯑꯃꯨꯛꯀ ꯍꯥꯏꯖꯒꯦ, ꯃꯥꯄꯟ ꯁꯨꯕ ꯃꯤꯔꯣꯜ ꯐꯥꯎꯕꯁꯦ ꯏꯁꯣꯔꯅ ꯄꯨꯛꯅꯤꯡ ꯍꯣꯡꯂꯛꯄ꯭ꯔꯥ, ꯍꯣꯡꯂꯛꯄ꯭ꯔꯥ ꯍꯥꯏꯗꯅ ꯑꯗꯨꯝ ꯈꯥꯡꯉꯒ ꯂꯩꯕꯤꯔꯤꯅꯦꯕ꯫ ꯑꯗꯨꯕꯨ ꯏꯁꯣꯔꯅ ꯃꯥꯂꯦꯝꯗ ꯃꯤꯑꯣꯏꯕꯕꯨ ꯁꯦꯝꯂꯨꯕꯁꯦ ꯀꯔꯤꯒꯤꯗꯃꯛꯅꯣ ꯍꯥꯏꯗꯨꯅ ꯈꯜꯂꯨꯔꯒ ꯅꯤꯡꯉꯝꯗꯕꯗꯒꯤ ꯃꯥꯄꯟ ꯁꯨꯕ ꯃꯤꯔꯣꯟ ꯐꯥꯎꯕꯁꯦ ꯃꯥ ꯐꯖꯅ ꯈꯥꯡꯕꯤꯔꯝꯃꯦ꯫ ꯑꯗꯨꯕꯨ 10ꯁꯨꯕ ꯃꯤꯔꯣꯟꯗꯗꯤ ꯈꯥꯡꯕ ꯉꯝꯗ꯭ꯔꯗꯨꯅ ꯃꯩꯍꯧꯔꯣꯟ ꯄꯟꯗꯨꯞ 6ꯀꯤ ꯄꯗ 6 ꯃꯥ ꯅꯤꯟꯗꯥ ꯇꯧꯔꯦ, ꯀꯔꯤꯒꯤ ꯁꯦꯝꯂꯨꯕꯅꯣ ꯍꯥꯏꯅ꯫ 10ꯁꯨꯕ ꯃꯤꯔꯣꯟꯗꯗꯤ ꯏꯁꯣꯔꯅ ꯇꯥꯏꯕꯪ ꯃꯤ ꯄꯨꯝꯅꯃꯛꯀ ꯂꯣꯏꯅꯅ ꯁꯥ, ꯖꯤꯕꯁꯤꯡ ꯑꯃꯁꯨꯡ ꯎꯆꯦꯛꯁꯤꯡ ꯄꯨꯝꯅꯃꯛꯁꯦ ꯃꯥꯂꯦꯝꯒꯤ ꯂꯩꯃꯥꯏꯗꯒꯤ ꯇꯨꯝꯅ ꯃꯥꯡꯍꯟꯅꯅꯕꯒꯤꯗꯃꯛ ꯋꯥꯔꯦꯞ ꯂꯧꯈ꯭ꯔꯦ꯫ ꯑꯗꯨꯕꯨ ꯏꯆꯤꯜ ꯏꯅꯥꯎꯁꯤꯡ, ꯁꯦꯠꯀꯤ ꯙꯔꯥꯗ ꯏꯁꯣꯔ ꯀꯤꯕ, ꯇꯥꯏꯕꯪꯄꯥꯟꯒ ꯁꯝꯅꯗꯕ, ꯃꯁꯥꯕꯨ ꯃꯣꯠꯍꯟꯗꯅ ꯊꯝꯕ, ꯏꯁꯣꯔ ꯆꯦꯠꯅ ꯊꯥꯖꯕ, ꯑꯗꯨꯒ ꯃꯥꯒꯤ ꯅꯨꯄꯤ ꯑꯃꯁꯨꯡ ꯃꯆꯥꯁꯤꯡꯕꯨ ꯆꯦꯛꯁꯤꯟꯅ ꯉꯥꯛ ꯁꯦꯟꯖꯕ ꯅꯣꯑꯥ ꯀꯧꯕ ꯙꯔꯃ ꯆꯦꯟꯕ ꯑꯃꯛꯄ ꯂꯩꯇ꯭ꯔꯕ ꯏꯁꯣꯔ ꯀꯤꯕ ꯅꯤꯄꯥ ꯑꯃꯈꯛꯇꯤ ꯏꯕꯨꯡꯉꯣꯒꯤ ꯃꯥꯡꯗ ꯃꯥꯒꯤ ꯊꯧꯖꯥꯜ ꯈꯥꯗ ꯆꯦꯠꯅ ꯂꯦꯞꯇꯨꯅ ꯍꯤꯡꯖꯔꯝꯃꯤ꯫ ꯅꯣꯑꯥ ꯄꯔꯐꯦꯛ ꯑꯣꯏꯌꯦꯗꯤ ꯍꯥꯏꯗꯦ ꯕꯥꯏꯕꯜꯅ, ꯑꯗꯨꯕꯨ ꯃꯍꯥꯛ ꯏꯁꯣꯔꯗ ꯌꯥꯝꯅ ꯍꯝꯕꯜ ꯑꯣꯏ꯫ ꯑꯗꯨꯒ ꯄ꯭ꯔꯣꯇꯦꯛꯇꯤꯚ ꯑꯣꯐ his family, ꯃꯥꯒꯤ ꯏꯃꯨꯡꯕꯨ ꯌꯥꯝꯅ ꯉꯥꯛ ꯁꯦꯟꯖꯕ, ꯏꯁꯣꯔꯗ ꯆꯦꯠꯅ ꯇꯥꯏꯕꯪꯒ ꯁꯝꯅꯍꯟꯗꯨꯅ ꯊꯝꯖꯕ, ꯃꯆꯥꯁꯤꯡꯕꯨ ꯌꯥꯝꯅ ꯇꯝꯕꯤ ꯇꯥꯛꯄꯤꯕ, ꯃꯥꯒꯤ ꯅꯨꯄꯤꯕꯨ ꯐꯖꯅ ꯋꯥꯔꯛꯄꯤꯕ, ꯑꯗꯨꯒ ꯂꯣꯏꯅꯕꯤꯕ, ꯑꯗꯨꯒꯨꯝꯕ ꯏꯃꯨꯡ ꯑꯃꯒꯤ ꯃꯄꯥꯅꯤ꯫ ꯃꯥꯂꯦꯝꯒꯤ ꯐꯠꯇꯕ ꯄꯨꯝꯅꯃꯛꯇꯒꯤ ꯉꯥꯛ ꯁꯦꯟꯕꯤꯗꯨꯅ ꯑꯥꯏꯁꯣꯂꯦꯁꯟ ꯑꯣꯏꯅ ꯅꯣꯑꯥꯅ ꯆꯍꯤ 500ꯁꯦ ꯑꯥꯏꯁꯣꯂꯦꯁꯟ ꯑꯣꯏꯗꯨꯅ ꯇꯥꯏꯕꯪꯄꯥꯟꯒꯤ ꯐꯠꯇꯕ ꯑꯃꯠꯇ ꯂꯧꯅꯗꯅꯕ ꯃꯥ ꯇꯣꯉꯥꯟꯅ ꯃꯥꯒꯤ ꯏꯃꯨꯡ ꯑꯁꯦ ꯅꯥꯏꯇꯣꯝ ꯇꯥꯔꯒ ꯃꯥ ꯑꯥꯏꯁꯣꯂꯦꯁꯟꯗ ꯂꯦꯟꯖꯈꯤ꯫ ꯑꯗꯨꯗꯒꯤꯗꯤ ꯇꯥꯏꯕꯪꯄꯥꯟ ꯂꯣꯏꯕꯒꯤ ꯃꯇꯝ ꯂꯥꯛꯂꯕꯗ ꯏꯁꯣꯔꯅ ꯅꯣꯑꯥꯗ ꯍꯥꯏ, "ꯃꯤ ꯄꯨꯝꯅꯃꯛꯀꯤ ꯑꯔꯣꯏꯕꯗꯣ ꯑꯩꯒꯤ ꯃꯥꯡꯗ ꯂꯥꯛꯂꯦ ꯅꯣꯑꯥ꯫ ꯃꯥꯂꯦꯝꯁꯦ ꯍꯤꯡꯁꯥꯅ ꯊꯜꯂꯦ꯫ ꯌꯦꯡꯉꯨ, ꯃꯈꯣꯏꯕꯨ ꯑꯩꯅ ꯃꯥꯂꯦꯝ ꯑꯁꯤꯒ ꯂꯣꯏꯅꯅ ꯃꯥꯡꯍꯜꯂꯒꯅꯤ꯫" ꯃꯩꯍꯧꯔꯣꯟ ꯄꯟꯗꯨꯞ 6 ꯄꯗ 13ꯗ ꯑꯩꯈꯣꯏꯅ ꯎꯏ꯫ ꯑꯗꯨꯅ ꯏꯍꯥꯟ ꯍꯥꯟꯕꯗ ꯅꯣꯑꯥ, ꯅꯍꯥꯛꯀꯤꯗꯃꯛ ꯒꯣꯐꯔ ꯎꯅ ꯍꯤꯖꯥꯎ ꯑꯃ ꯁꯥꯎ꯫ ꯃꯩꯍꯧꯔꯣꯟ ꯄꯟꯗꯨꯞ 6ꯀꯤ 14꯫ ꯃꯥꯂꯦꯝꯁꯤꯗ ꯁꯥ ꯑꯃꯁꯨꯡ ꯖꯤꯕ ꯖꯨꯔꯥ ꯖꯨꯔꯥ ꯂꯣꯏꯅ ꯁꯨꯅ ꯍꯤꯖꯥꯎ ꯑꯗꯨ ꯁꯥꯒꯗꯧꯔꯤꯕ ꯍꯤꯖꯥꯎ ꯑꯗꯨꯒꯤ ꯄꯥꯛ ꯆꯥꯎꯕ ꯑꯗꯨ ꯌꯦꯡꯉꯒ ꯍꯤ ꯃꯅꯨꯡꯗ ꯍꯥꯞꯄ ꯆꯟꯅꯅꯕ ꯊꯧꯔꯥꯡ ꯇꯧ꯫ ꯃꯁꯤ ꯆꯍꯤ 5-10ꯒꯤ ꯋꯥ ꯅꯠꯇꯦ ꯃꯔꯨꯞꯁꯤꯡ, ꯆꯥꯎꯔꯥꯛꯅ ꯃꯤꯅꯤꯃꯝꯗ ꯆꯍꯤ 70ꯗꯒꯤꯅ ꯆꯍꯤ 100 ꯅꯠꯇ꯭ꯔꯒ ꯆꯍꯤ 120 ꯍꯥꯏꯅ ꯑꯈꯪ ꯑꯍꯩꯁꯤꯡꯅ ꯃꯣꯠ ꯄꯤꯔꯒ ꯌꯥꯝꯅ ꯀꯨꯏꯅ ꯆꯪꯅ ꯁꯥꯖꯕ ꯍꯤꯅꯤ꯫ ꯃꯁꯦ ꯑꯔꯥꯏꯕ ꯇꯥꯛꯁ ꯅꯠꯇꯦ ꯏꯁꯣꯔꯅ ꯁꯤꯟꯅꯔꯤꯕꯁꯦ꯫ ꯃꯁꯤ ꯃꯁꯥꯃꯛ ꯑꯗꯨꯒ ꯃꯥꯒꯤ ꯏꯃꯨꯡ ꯃꯅꯨꯡꯁꯦ ꯖꯤꯕꯁꯤꯡꯒ ꯀꯣꯟꯅꯅ ꯏꯁꯣꯔꯅ ꯀꯟꯕꯤꯅꯕꯒꯤꯗꯃꯛꯇ ꯃꯁꯤ ꯊꯧꯔꯥꯡ ꯇꯧꯅꯕ ꯃꯉꯣꯟꯗ ꯁꯤꯟꯅꯕꯤꯕ ꯊꯕꯛꯅꯤ꯫ ꯅꯝꯕꯔ 2, ꯑꯗꯨꯗꯒꯤ ꯃꯄꯨ ꯏꯕꯨꯡꯉꯣꯅ ꯅꯣꯑꯥꯗ ꯍꯥꯏꯈꯤ, "ꯅꯍꯥꯛ ꯑꯃꯁꯨꯡ ꯅꯍꯥꯛꯀꯤ ꯏꯃꯨꯡ ꯃꯅꯨꯡ ꯄꯨꯝꯅꯃꯛꯀ ꯂꯣꯏꯅꯅ ꯍꯤꯖꯥꯎ ꯃꯅꯨꯡꯗ ꯆꯪꯉꯨ꯫" ꯃꯩꯍꯧꯔꯣꯟ ꯄꯟꯗꯨꯞ 18 ꯑꯃꯁꯨꯡ ꯑꯩꯈꯣꯏꯒꯤ 7ꯀꯤ 1ꯗ, 6ꯀꯤ 18 ꯑꯃꯁꯨꯡ 7ꯀꯤ 1ꯗ ꯏꯁꯣꯔꯒꯤ ꯌꯥꯊꯪ ꯂꯥꯛꯈꯤꯕꯁꯦ ꯑꯩꯈꯣꯏꯅ ꯎꯕ ꯐꯪꯉꯤ꯫ ꯃꯁꯤꯗ ꯑꯩꯅ ꯍꯥꯏꯖꯅꯤꯡꯕꯗꯤ ꯌꯥꯝꯅ ꯁꯝꯂꯞꯅ ꯀꯥꯜꯂꯒ, ꯁꯝꯖꯤꯜꯂꯒ, ꯃꯔꯨꯞꯁꯤꯡ, ꯇꯥꯏꯕꯪꯄꯥꯟꯁꯦ ꯃꯇꯝꯗꯨꯗ ꯑꯣꯀꯦ ꯑꯣꯏꯔꯝꯂꯕꯗꯤ ꯅꯣꯑꯥꯅ ꯍꯤꯖꯥꯎ ꯑꯃ ꯁꯥꯕꯒꯤ ꯃꯊꯧ ꯇꯥꯔꯝꯂꯣꯏ꯫ ꯑꯗꯨꯕꯨ ꯃꯥꯂꯦꯝꯁꯦ ꯂꯣꯏꯁꯤꯟꯒꯗꯧꯔꯕ ꯃꯥꯂꯦꯝ, ꯑꯗꯨꯅ ꯂꯩꯔꯔꯣꯏꯗꯧꯕ ꯃꯔꯝꯅ ꯃꯥꯒꯤ ꯐꯦꯃꯤꯂꯤ ꯀꯟꯖꯅꯕꯒꯤꯗꯃꯛ ꯍꯤ ꯁꯥꯅꯕ ꯌꯥꯊꯪ ꯑꯁꯦ ꯃꯄꯥ ꯑꯣꯏꯕ ꯃꯉꯣꯟꯗ ꯏꯁꯣꯔꯅ ꯍꯤ ꯑꯃ ꯊꯧꯔꯥꯡ ꯇꯧꯅꯕ ꯄꯤ꯫ ꯇꯥꯏꯕꯪꯄꯥꯟꯁꯦ ꯁꯨꯝ ꯂꯩꯔꯝꯒꯗꯕ ꯑꯣꯏꯔꯗꯤ ꯌꯥꯊꯪꯗꯣ ꯐꯪꯂꯝꯂꯣꯏ꯫ ꯑꯗꯨꯒ ꯆꯞ ꯃꯥꯟꯅꯅ ꯉꯁꯤ ꯃꯄꯥ ꯑꯣꯏꯔꯤꯕ ꯑꯩꯈꯣꯏꯗꯁꯨ ꯏꯁꯣꯔꯅꯅꯦ, ꯇꯥꯏꯕꯪꯄꯥꯟꯁꯦ ꯑꯔꯣꯏꯕꯒꯤ ꯈꯨꯗꯝ ꯂꯥꯛꯂꯦ, ꯑꯔꯣꯏꯕꯒꯤ ꯃꯇꯝ ꯊꯨꯡꯉꯔꯦ꯫ ꯃꯔꯝ ꯑꯗꯨꯅ ꯑꯩ ꯏꯁꯥꯃꯛ ꯑꯃꯁꯨꯡ ꯑꯩꯈꯣꯏꯒꯤ ꯏꯃꯨꯡꯕꯨ ꯖꯨꯒꯀꯤ ꯑꯔꯣꯏꯕꯒꯤ ꯑꯋꯥ ꯑꯅꯥ ꯑꯃꯁꯨꯡ ꯏꯕꯨꯡꯉꯣꯒꯤ ꯃꯩ ꯍꯧꯅ ꯁꯥꯎꯕ ꯆꯩꯔꯥꯛ ꯑꯗꯨꯗꯒꯤ ꯀꯟꯖꯅꯕꯒꯤꯗꯃꯛꯇ ꯇꯧꯗꯕ ꯌꯥꯗꯕ, ꯅꯣꯍꯥꯗ ꯍꯤ ꯁꯥꯗꯕ ꯌꯥꯗꯦ ꯍꯥꯏꯕꯒꯨꯝ, ꯑꯩꯈꯣꯏꯗꯁꯨꯅꯦ, ꯏꯆꯥꯁꯤꯡ ꯑꯃꯁꯨꯡ ꯑꯩꯈꯣꯏꯒꯤ ꯏꯃꯨꯡ ꯑꯁꯦ ꯀꯟꯅꯅꯕꯒꯤꯗꯃꯛꯇ ꯑꯩꯈꯣꯏꯗ ꯑꯆꯧꯕ ꯊꯕꯛ ꯑꯃ ꯁꯤꯟꯅꯕꯤꯔꯤꯕꯅꯤ꯫ ꯍꯤ ꯑꯣꯏꯅ ꯁꯥꯒꯗꯕ ꯅꯠꯇꯦ, ꯃꯔꯨꯞꯁꯤꯡ꯫ ꯍꯥꯏꯔꯤꯕ ꯊꯕꯛ ꯑꯁꯦ ꯍꯤꯖꯥꯎ ꯅꯠꯇꯦ, ꯑꯗꯨꯕꯨ ꯏꯁꯣꯔꯒꯤ ꯃꯆꯥꯅꯤꯄꯥ ꯖꯤꯁꯨ ꯈ꯭ꯔꯤꯁꯇꯒꯤ ꯏꯅ ꯂꯤꯡꯈꯠꯄꯤꯕ ꯏꯁꯣꯔꯒꯤ ꯑꯍꯤꯡꯕ ꯁꯤꯡꯂꯨꯞꯇ ꯏꯁꯥꯃꯛ ꯑꯃꯗꯤ ꯑꯩꯈꯣꯏꯒꯤ ꯏꯃꯨꯡ ꯄꯨꯝꯅꯃꯛ ꯑꯁꯦ ꯄꯨꯁꯤꯟꯕꯤꯗꯨꯅ ꯅꯧꯅ ꯑꯅꯧꯕ ꯁꯤꯡꯂꯨꯞ, ꯑꯅꯧꯕ ꯃꯦꯝꯕꯔ ꯑꯃꯃꯝ ꯑꯣꯏꯅ ꯃꯈꯣꯏꯕꯨ ꯃꯁꯤꯡ ꯆꯜꯍꯟꯕꯤꯗꯨꯅꯅꯦ, ꯂꯣꯝꯕ ꯅꯥꯏꯗꯕ ꯍꯤꯡꯕ ꯄꯨꯟꯁꯤ ꯑꯗꯣ ꯐꯪꯅꯅꯕ ꯊꯧꯔꯥꯡ ꯑꯁꯦ ꯃꯄꯥ ꯑꯃꯗ ꯅꯣꯍꯥꯗ ꯍꯤ ꯁꯤꯟꯅꯕꯒꯨꯝ, ꯃꯥꯂꯦꯝꯒꯤ ꯑꯁꯤ ꯑꯅꯥ ꯑꯃꯥꯡꯕꯗꯒꯤ ꯀꯟꯅꯕ ꯊꯧꯔꯥꯡ ꯇꯧꯍꯟꯕꯒꯨꯝ, ꯃꯄꯥ ꯑꯣꯏꯔꯤꯕ ꯑꯩꯈꯣꯏꯗꯁꯨ ꯃꯄꯥꯁꯤꯡꯒꯤ ꯅꯨꯃꯤꯠ ꯑꯁꯤꯗ ꯏꯁꯣꯔꯅ ꯏꯆꯥ ꯑꯃꯗꯤ ꯑꯩꯈꯣꯏꯒꯤ ꯏꯃꯨꯡꯕꯨ ꯀꯟꯕꯤꯅꯕ ꯑꯩꯈꯣꯏꯗ ꯗꯥꯏꯇ ꯁꯤꯟꯅꯔꯤꯕꯅꯤ꯫ ꯃꯔꯝꯗꯤ ꯑꯩꯈꯣꯏ ꯐꯦꯃꯤꯂꯤꯒꯤ ꯃꯀꯣꯛꯅꯤ꯫ ꯏꯃꯨꯡ ꯑꯃ ꯍꯥꯏꯕꯁꯦ ꯑꯄꯤꯛꯄ ꯅꯠꯇꯦ, ꯏꯆꯤꯜ ꯏꯅꯥꯎꯁꯤꯡ꯫ ꯀꯔꯤꯒꯤꯗꯃꯛꯇ ꯃꯄꯥ ꯑꯃꯗ ꯃꯆꯥꯁꯤꯡ ꯑꯁꯦ ꯑꯃꯈꯛꯇ ꯄꯣꯛꯄ ꯑꯣꯏꯔꯕꯁꯨ ꯁꯣꯏꯗꯅ ꯀꯟꯖꯅꯕ, ꯃꯥꯒꯤ ꯐꯦꯃꯤꯂꯤ ꯀꯟꯅꯕ ꯑꯩꯈꯣꯏꯗ ꯏꯁꯣꯔꯅ ꯁꯤꯟꯅꯔꯤꯕꯅꯣ, ꯗꯥꯏꯇ ꯄꯤꯔꯤꯕ ꯀꯔꯤꯒꯤꯅꯣ? ꯐꯦꯃꯤꯂꯤ ꯍꯥꯏꯕꯁꯦ ꯑꯄꯤꯛꯄ ꯅꯠꯇꯦ, ꯑꯗꯨꯕꯨ ꯑꯄꯤꯛꯄ ꯈꯣꯡꯅꯥꯡ ꯃꯔꯨ ꯑꯗꯨꯒꯤ ꯃꯅꯨꯡꯗ ꯆꯥꯎꯔꯕ ꯈꯣꯡꯅꯥꯡ ꯄꯥꯝꯕꯤ ꯃꯤꯂꯤꯌꯟ ꯃꯤꯂꯤꯌꯟ ꯌꯥꯎꯔꯤꯕꯅꯦ꯫ ꯑꯗꯨꯒꯨꯝꯅ ꯅꯣꯍꯥꯒꯤ ꯍꯤꯖꯥꯎ ꯃꯅꯨꯡ ꯑꯗꯨꯗ ꯃꯥꯒꯤ ꯏꯃꯨꯡꯒꯤ ꯃꯤ ꯅꯤꯄꯥꯟ ꯈꯛꯇꯪ ꯆꯪꯈꯤꯕ ꯑꯣꯏꯔꯕꯁꯨ, ꯍꯤꯡꯍꯧꯔꯤꯕ ꯃꯥꯒꯤ ꯏꯃꯨꯡ ꯑꯗꯨꯗꯒꯤꯅꯦ ꯉꯁꯤ ꯃꯤ ꯕꯤꯂꯤꯌꯟ 7-8 ꯑꯩꯈꯣꯏ ꯍꯤꯡꯂꯤꯕꯁꯤꯡ ꯑꯁꯦ ꯑꯗꯨꯉꯩ ꯍꯤꯖꯥꯎ ꯃꯅꯨꯡꯗ ꯆꯪꯈꯤꯕ ꯃꯤ ꯅꯤꯄꯥꯟꯈꯛ ꯑꯗꯨꯒꯤ ꯃꯅꯨꯡꯗ ꯌꯥꯎꯕ ꯃꯤ ꯉꯥꯛꯇꯅꯤ ꯕꯤꯂꯤꯌꯟ 7-8ꯁꯦ꯫ ꯃꯔꯝ ꯑꯗꯨꯅ ꯐꯦꯃꯤꯂꯤ ꯑꯃꯕꯨ ꯃꯥꯡꯍꯟꯕ ꯄꯥꯝꯗꯦ, ꯏꯆꯥ ꯑꯃꯕꯨ ꯃꯥꯡꯍꯟꯕ ꯄꯥꯝꯗꯦ ꯏꯁꯣꯔꯅ, ꯃꯔꯝꯗꯤ ꯃꯗꯨꯗꯒꯤ ꯖꯦꯅꯦꯔꯦꯁꯟ ꯑꯃ ꯑꯣꯏꯔꯛꯀꯗꯧꯔꯤꯕꯅꯤ꯫ ꯖꯦꯅꯦꯔꯦꯁꯟ ꯃꯊꯪ ꯃꯊꯪ ꯁꯟꯗꯣꯛꯍꯧꯗꯣꯏꯅꯤ꯫ ꯑꯗꯨꯅ ꯐꯦꯃꯤꯂꯤ ꯑꯃ ꯀꯟꯕ ꯍꯥꯏꯕꯁꯦ ꯖꯦꯅꯦꯔꯦꯁꯟ ꯑꯃ ꯀꯟꯕꯤꯕꯅꯤ꯫ ꯏꯁꯣꯔꯅ ꯃꯄꯥ ꯈꯨꯗꯤꯡꯃꯛꯄꯨ ꯃꯤꯁꯅꯔꯤ ꯑꯣꯏꯅ ꯖꯥꯠꯁꯤꯡꯗ ꯋꯥ ꯄꯥꯎ ꯁꯟꯗꯣꯛꯅꯕ ꯊꯥꯗꯦ꯫ ꯑꯗꯨꯕꯨ ꯏꯁꯣꯔꯅ ꯃꯄꯥ ꯈꯨꯗꯤꯡꯃꯛ ꯃꯥꯒꯤ ꯃꯥꯒꯤ ꯐꯦꯃꯤꯂꯤꯗ ꯃꯤꯁꯟꯅꯔꯤꯗꯤ ꯑꯣꯏꯍꯟꯕꯤꯕꯅꯤ꯫ ꯀꯝꯄꯜꯁꯔꯤ ꯑꯩꯒꯤ ꯐꯦꯃꯤꯂꯤꯒꯤ ꯃꯤꯁꯟꯅꯔꯤꯅꯤ ꯑꯩ ꯏꯁꯥꯃꯛ ꯑꯁꯦ꯫ ꯃꯄꯥ ꯈꯨꯗꯤꯡꯃꯛ ꯃꯥꯒꯤ ꯐꯦꯃꯤꯂꯤꯒꯤ ꯃꯤꯁꯟꯅꯔꯤꯅꯤ꯫ ꯃꯔꯝꯗꯤ ꯐꯦꯃꯤꯂꯤ ꯑꯃ ꯍꯥꯏꯕꯁꯦ ꯏꯁꯣꯔꯅ ꯃꯄꯥꯒꯤ ꯈꯨꯠꯇ ꯁꯤꯟꯅꯩ꯫ ꯑꯗꯨꯅ ꯏꯆꯥ ꯑꯃꯕꯨ ꯏꯁꯣꯔꯗ ꯅꯧꯅ ꯄꯣꯛꯅꯕ ꯍꯣꯠꯅꯕꯤꯗꯕ ꯍꯥꯏꯕꯁꯦ ꯇꯨꯡꯒꯤ ꯖꯦꯅꯦꯔꯦꯁꯟ ꯑꯃꯕꯨ ꯑꯃꯝꯕ ꯂꯝꯕꯤꯗ ꯊꯥꯗꯣꯛꯄꯤꯔꯝꯕꯅꯤ, ꯃꯉꯥꯜ ꯌꯥꯎꯗꯅ ꯁꯤꯖꯍꯧꯔꯣ ꯍꯥꯏꯗꯨꯅ ꯂꯪꯊꯣꯛꯄꯤꯔꯝꯕꯅꯤ꯫ ꯑꯗꯨꯒꯨꯝꯕ ꯃꯄꯥ ꯏꯁꯣꯔꯅ ꯍꯥꯏ, ꯑꯉꯥꯡ ꯑꯃꯗꯒꯤ ꯑꯆꯧꯕ ꯖꯥꯇꯤ ꯑꯃ ꯑꯣꯏꯍꯟꯕꯤꯒꯅꯤ꯫ ꯏꯚꯟ ꯌꯨꯝꯂꯦꯞ ꯆꯥꯔꯥꯁꯨ ꯅꯠꯂꯔꯣꯏꯗꯧꯕ, ꯑꯣꯏꯔꯔꯣꯏꯗꯧꯕ ꯏꯁꯃꯥꯏꯜ ꯐꯥꯎꯕꯗ ꯏꯁꯣꯔꯅ ꯏꯁꯃꯥꯏꯜꯒꯤ ꯃꯔꯝꯗ ꯍꯥꯏ, "ꯑꯩꯅ ꯏꯁꯃꯥꯏꯜꯕꯨ ꯕꯣꯔ ꯄꯤꯕꯤꯒꯅꯤ, ꯃꯍꯥꯛꯄꯨ ꯃꯍꯩ ꯌꯥꯜꯍꯟꯕꯤꯒꯅꯤ, ꯃꯁꯤꯡ ꯌꯥꯝꯈꯠꯍꯟꯒꯅꯤ, ꯑꯗꯨꯒ ꯃꯍꯥꯛꯅ ꯑꯉꯝ ꯑꯊꯧ 12 ꯄꯣꯛꯀꯅꯤ, ꯑꯗꯨꯒ ꯑꯩꯅ ꯃꯍꯥꯛꯄꯨ ꯑꯆꯧꯕ ꯖꯥꯇꯤ ꯑꯃ ꯑꯣꯏꯍꯟꯕꯤꯒꯅꯤ"꯫ ꯏꯁꯃꯥꯏꯜ ꯃꯊꯟꯇꯅꯤ, ꯌꯨꯝꯂꯦꯞ ꯆꯥꯔꯁꯨ ꯑꯣꯏꯔꯣꯏ꯫ ꯑꯗꯨ ꯐꯥꯎꯕꯗꯁꯨ ꯃꯥꯡꯍꯟꯗꯦ꯫ ꯑꯉꯥꯡ ꯑꯃ ꯍꯥꯏꯕꯁꯤꯗꯒꯤ ꯑꯉꯝ ꯑꯊꯧ 12 ꯄꯣꯛꯍꯟꯒꯅꯤ ꯏꯁꯃꯥꯏꯜꯗ꯫ ꯑꯆꯧꯕ ꯖꯥꯇꯤ ꯑꯃ ꯑꯣꯏꯍꯟꯕꯤꯒꯅꯤ꯫ ꯃꯩꯍꯧꯔꯣꯟ ꯄꯟꯗꯨꯞ 17ꯀꯤ ꯄꯗ 20ꯗ ꯑꯩꯈꯣꯏꯅ ꯎꯕ ꯐꯪꯉꯤ꯫ ꯏꯁꯃꯥꯏꯜ ꯍꯥꯏꯕꯁꯤ ꯃꯥꯡꯍꯟꯕ ꯌꯥꯗꯦꯕ, ꯌꯨꯝꯂꯦꯞ ꯆꯥꯔ ꯅꯠꯇ꯭ꯔꯁꯨ꯫ ꯃꯉꯣꯟꯗ ꯖꯥꯇꯤ ꯌꯥꯎꯔꯤ, ꯃꯤ ꯃꯤꯂꯤꯌꯟ ꯀꯌꯥ ꯌꯥꯎꯔꯤꯕ꯫ ꯑꯗꯨꯅ ꯏꯁꯃꯥꯏꯜꯅ ꯑꯉꯝ ꯑꯊꯧ 12 ꯃꯥꯅ ꯄꯣꯛꯈꯤꯕ ꯑꯗꯨꯗꯤ ꯅꯦꯕꯥꯌꯣꯠ, ꯀꯦꯗꯔ, ꯑꯇꯕꯦꯜ, ꯃꯤꯞꯁꯥꯞ, ꯑꯗꯨꯒ ꯃꯤꯁꯃꯥ, ꯗꯨꯃꯥ, ꯃꯁꯥ, ꯑꯗꯨꯒ ꯍꯗꯥꯠ, ꯇꯦꯃꯥ, ꯖꯦꯇꯨꯔ, ꯅꯥꯐꯤꯁ ꯑꯃꯁꯨꯡ ꯀꯦꯗꯃꯥ꯫ ꯑꯉꯝ ꯑꯊꯧ ꯃꯁꯛ ꯅꯥꯏꯕ 12ꯁꯦ ꯃꯥꯅ ꯄꯣꯛꯈꯤ꯫ ꯃꯩꯍꯧꯔꯣꯟ ꯄꯟꯗꯨꯞ 25, ꯄꯗ 13ꯗꯩꯅ 15 ꯐꯥꯎꯕꯗ ꯑꯩꯈꯣꯏꯅ ꯎꯕ ꯐꯪꯉꯦ꯫ ꯌꯨꯝꯂꯦꯞ ꯆꯥꯔꯥꯁꯨ ꯑꯣꯏꯔꯔꯣꯏꯗꯧꯕ ꯑꯉꯥꯡ ꯏꯁꯃꯥꯏꯜꯒꯤ ꯐꯥꯎꯕꯗꯁꯨ ꯑꯁꯨꯛꯀꯤ ꯃꯇꯤꯛ ꯏꯁꯣꯔꯅ ꯊꯧꯔꯥꯡ ꯇꯧꯕꯤꯗꯨꯅ ꯑꯆꯧꯕ ꯊꯧꯖꯥꯜ ꯐꯪꯕ ꯖꯥꯇꯤ ꯑꯃ ꯁꯦꯝꯒꯠꯄꯤꯒꯅꯤ ꯍꯥꯏꯕ ꯑꯣꯏꯔꯕꯗꯤ, ꯑꯩꯈꯣꯏꯒꯤ ꯏꯆꯥꯁꯤꯡ ꯑꯁꯤꯒꯤ ꯚꯦꯂꯨꯁꯦ ꯈꯟꯕꯤꯌꯨ, ꯏꯆꯤꯜ ꯏꯅꯥꯎꯁꯤꯡ꯫ ꯔꯦꯕꯦꯀꯥꯅ ꯑꯉꯥꯡ ꯇ꯭ꯋꯤꯟꯁ ꯃꯤꯔꯣꯜꯂꯤ꯫ ꯔꯦꯕꯦꯀꯥꯒꯤ ꯄꯨꯛꯅꯨꯡꯗ ꯑꯉꯥꯡ ꯑꯅꯤ ꯌꯥꯎꯏ ꯍꯥꯏꯕꯁꯦ ꯑꯩꯈꯣꯏꯅ ꯈꯪꯉꯤ꯫ ꯃꯇꯝ ꯑꯗꯨꯗ ꯏꯁꯣꯔꯅ ꯔꯦꯕꯦꯀꯥꯗ ꯍꯥꯏ, "ꯔꯦꯕꯦꯀꯥ, ꯅꯍꯥꯛꯀꯤ ꯄꯨꯛꯅꯨꯡꯗ ꯖꯥꯇꯤ ꯑꯅꯤ ꯌꯥꯎꯔꯤ, ꯃꯗꯣ ꯏꯁꯥꯎꯒ ꯖꯥꯀꯣꯕꯀꯕꯨꯅꯤ"꯫ ꯄꯥꯕꯤꯌꯨ, ꯃꯩꯍꯧꯔꯣꯟ ꯄꯟꯗꯨꯞ 25, ꯄꯗ 23꯫ ꯏꯁꯥꯎꯒ ꯖꯥꯀꯣꯕꯀ ꯑꯉꯥꯡ ꯑꯅꯤꯈꯛ ꯌꯥꯎꯕꯗꯣ ꯖꯥꯇꯤ ꯑꯅꯤ ꯌꯥꯎꯔꯤ ꯍꯥꯏ꯫ ꯅꯦꯁꯟ ꯑꯅꯤ ꯌꯥꯎꯔꯤ, ꯑꯉꯥꯡ ꯑꯃꯗ ꯖꯥꯇꯤ ꯑꯃꯅꯤ, ꯃꯤꯔꯣꯜ ꯑꯃꯅꯤ꯫ ꯃꯁꯤꯒꯤ ꯚꯦꯂꯨ ꯑꯁꯤ ꯃꯄꯥꯁꯤꯡꯗ ꯏꯁꯣꯔꯅ ꯈꯪꯍꯟꯅꯤꯡꯉꯤ, ꯃꯄꯥꯁꯤꯡꯒꯤ ꯅꯨꯃꯤꯠꯇ꯫ ꯑꯗꯨꯅ ꯏꯕꯨꯡꯉꯣ, ꯖꯤꯁꯨꯅꯁꯨ ꯍꯥꯏ, "ꯑꯄꯤꯛꯄ ꯑꯉꯥꯡꯁꯤꯡ ꯑꯁꯤꯒꯤ ꯃꯔꯛꯇꯒꯤ ꯑꯃ ꯃꯥꯡꯈꯤꯕ ꯑꯁꯦ ꯁꯔꯒꯗ ꯂꯩꯕ ꯅꯈꯣꯏꯒꯤ ꯅꯄꯥꯒꯤ ꯑꯅꯤꯡꯕ ꯅꯠꯇꯦ"꯫ ꯃꯥꯊꯤ ꯄꯟꯗꯨꯞ 18 ꯄꯗ 14ꯗ ꯑꯩꯈꯣꯏ ꯎꯕ ꯐꯪꯉꯤ꯫ ꯏꯕꯨꯡꯉꯣꯅ ꯑꯃꯨꯛꯁꯨ ꯍꯥꯏ, "ꯑꯄꯤꯛꯄ ꯑꯉꯥꯡꯁꯤꯡ ꯑꯁꯤꯒꯤ ꯃꯔꯛꯇꯒꯤ ꯑꯃꯕꯨ ꯅꯈꯣꯏꯅ ꯊꯑꯣꯏꯗꯕ ꯇꯧꯗꯅꯕ ꯆꯦꯛꯁꯤꯜꯂꯨ"꯫ ꯀꯌꯥꯒꯤ ꯃꯇꯤꯛ ꯅꯨꯡꯁꯤꯈ꯭ꯔꯕꯅꯣ, ꯑꯐꯕ ꯋꯥꯄꯥꯎꯗ ꯌꯥꯎꯕꯅꯤ ꯃꯁꯤ ꯃꯥꯊꯤꯗ꯫ ꯑꯗꯨꯅ ꯃꯄꯥ ꯑꯣꯏꯕꯁꯤꯡꯗ ꯏꯕꯨꯡꯉꯣꯅ ꯍꯥꯏ, "ꯑꯩꯅ ꯅꯈꯣꯏꯗ ꯄꯤꯔꯤꯕ ꯌꯥꯊꯪꯁꯤꯡ ꯑꯁꯦ ꯀꯩꯗꯧꯉꯩꯗꯁꯨ ꯀꯥꯎꯒꯅꯨ꯫ ꯍꯥꯏꯔꯤꯕꯁꯤꯡꯁꯦ ꯅꯈꯣꯏꯒꯤ ꯅꯆꯥꯁꯤꯡꯗ ꯇꯥꯛꯄꯤꯒꯗꯕꯅꯤ꯫ ꯃꯁꯤꯃꯛ ꯅꯈꯣꯏꯅ ꯌꯨꯝꯗ ꯂꯩꯕ ꯃꯇꯝꯗ, ꯑꯗꯨꯒ ꯂꯪꯐꯩ ꯆꯠꯄ ꯃꯇꯝꯗ, ꯑꯗꯨꯒ ꯅꯈꯣꯏꯅ ꯄꯣꯊꯥꯕ ꯃꯇꯝꯗ, ꯑꯃꯗꯤ ꯊꯕꯛ ꯁꯨꯕ ꯃꯇꯝꯗ ꯇꯠꯇꯅ ꯅꯆꯥꯁꯤꯡꯗ ꯇꯥꯛꯄꯤꯒꯗꯕꯅꯤ꯫ ꯏꯁꯣꯔꯁꯦ ꯐꯪꯍꯟꯕꯤꯒꯗꯕꯅꯤ꯫ ꯃꯈꯣꯏꯕꯨ ꯅꯧꯅ ꯄꯣꯛꯍꯟꯕꯤꯒꯗꯕꯅꯤ꯫ ꯃꯔꯝꯗꯤ ꯃꯈꯣꯏꯗ ꯖꯥꯇꯤ ꯑꯃ, ꯖꯥꯇꯤ ꯑꯃꯒꯤ ꯃꯅꯨꯡꯗ ꯖꯥꯇꯤ ꯂꯥꯛ ꯂꯥꯛ ꯌꯥꯎꯔꯤ"꯫ ꯑꯅꯤꯁꯨꯕ ꯋꯥꯌꯦꯜꯂꯣꯟ 6ꯀꯤ 6-7ꯇ ꯃꯁꯦ ꯑꯀꯟꯕ ꯌꯥꯊꯪ ꯑꯣꯏꯅ ꯄꯤꯕꯤ꯫ ꯑꯇꯩ ꯚꯔꯁꯇꯤ ꯄꯨꯊꯣꯛꯆꯔꯔꯣꯏ꯫ ꯃꯇꯝ ꯑꯁꯦ ꯃꯤꯅꯤꯠ 26 ꯆꯠꯈ꯭ꯔꯦ ꯍꯧꯖꯤꯛ ꯐꯥꯎꯕꯗ, 27, 28 ꯆꯠꯁꯤꯟꯈ꯭ꯔꯦ꯫ ꯁꯝꯖꯤꯟꯖꯔꯒꯦ꯫ ꯐꯦꯃꯤꯂꯤꯗ ꯃꯄꯥꯒꯤ ꯃꯔꯨ ꯑꯣꯏꯕ ꯗꯥꯏꯇ ꯑꯗꯣ ꯇꯥꯃꯤꯟꯅꯈ꯭ꯔꯕ ꯃꯇꯨꯡꯁꯤꯗꯗꯤ ꯃꯄꯥꯅ ꯂꯧꯒꯗꯕ ꯗꯥꯏꯇꯗꯤ ꯑꯄꯤꯛꯄ ꯑꯉꯥꯡ ꯑꯃꯗ ꯖꯥꯇꯤ ꯑꯃꯅꯤ꯫ ꯖꯥꯇꯤ ꯑꯃ ꯃꯥꯡꯕ ꯍꯥꯏꯕꯁꯦ ꯁꯔꯒꯗꯁꯨ ꯖꯥꯇꯤꯗꯣ ꯑꯩꯒꯤ ꯖꯥꯇꯤꯗꯨꯃ ꯎꯔꯔꯣꯏꯗꯕꯅꯤ, ꯏꯆꯥ ꯑꯃ ꯊꯑꯣꯏꯍꯧꯗꯕꯗ꯫ ꯁꯤ ꯇꯥꯔꯕ ꯃꯇꯨꯡꯗ ꯍꯧꯖꯤꯛꯇꯤ ꯃꯆꯥꯁꯤꯡꯗ ꯑꯃꯨꯛ ꯂꯥꯛꯆꯒꯦ꯫ ꯏꯁꯣꯔꯅ ꯃꯆꯥꯁꯤꯡꯗ ꯃꯄꯥꯗ ꯍꯤ ꯁꯥꯅꯕ, ꯃꯄꯥꯗ ꯁꯤꯡꯂꯨꯞꯇ ꯃꯆꯥꯁꯤꯡꯕꯨ ꯀꯟꯕꯤꯅꯕ, ꯃꯆꯥ ꯑꯃꯗꯤ ꯃꯥꯒꯤ ꯐꯦꯃꯤꯂꯤꯕꯨ ꯁꯔꯒꯗ ꯄꯨꯁꯟꯕꯤꯅꯕ, ꯏꯁꯣꯔꯗ ꯅꯧꯅ ꯄꯣꯛꯍꯧꯅꯕ, ꯇꯨꯡꯒꯤ ꯃꯤꯔꯣꯜ ꯑꯃ ꯀꯟꯕꯤꯅꯕ ꯗꯥꯏꯇ ꯑꯆꯧꯕꯁꯦ ꯑꯍꯥꯟꯕ ꯑꯣꯏꯅ ꯁꯤꯟꯅꯕꯒꯨꯝ, ꯃꯆꯥ ꯈꯨꯗꯤꯡꯃꯛꯇꯁꯨ ꯏꯁꯣꯔꯅ ꯗꯥꯏꯇ ꯑꯆꯧꯕ ꯑꯃ ꯑꯍꯥꯟꯕ ꯑꯣꯏꯅ ꯃꯈꯣꯏꯗꯁꯨ ꯁꯤꯟꯅꯕꯤ꯫ ꯃꯗꯨꯒꯤ ꯃꯇꯥꯡꯗ ꯑꯃꯨꯛ ꯄꯥꯏꯈꯠꯆꯒꯦ꯫ ꯃꯃꯥ ꯃꯄꯥꯒꯤ ꯃꯈꯥꯗ ꯍꯤꯡꯖꯔꯤꯕ ꯃꯆꯥꯁꯤꯡꯗ ꯏꯁꯣꯔꯅ ꯄꯤꯕ ꯈ꯭ꯋꯥꯏꯗꯒꯤ ꯃꯔꯨ ꯑꯣꯏꯕ, ꯑꯗꯨꯒ ꯁꯨꯛꯇꯧ ꯇꯧꯗꯕ ꯌꯥꯗꯕ, ꯏꯟꯗꯕ ꯌꯥꯗꯕ ꯌꯥꯊꯪ ꯑꯗꯨꯗꯤ, ꯃꯔꯨꯞꯁꯤꯡ, ꯑꯉꯥꯡꯁꯥ, ꯏꯕꯨꯡꯉꯣꯗ ꯅꯈꯣꯏꯒꯤ ꯅꯃꯥ ꯅꯄꯥꯅ ꯍꯥꯏꯕ ꯏꯜꯂꯨ꯫ ꯅꯃꯥ ꯅꯄꯥꯕꯨ ꯏꯀꯥꯏ ꯈꯨꯝꯅꯧ꯫ ꯃꯁꯦ ꯋꯥꯁꯛ ꯄꯤꯕꯒ ꯂꯣꯏꯅꯅ ꯑꯍꯥꯟꯕ ꯌꯥꯊꯪꯅꯤ꯫ ꯃꯁꯦ ꯅꯍꯥꯛꯀꯤ ꯌꯥꯏꯐꯕ ꯑꯣꯏꯅꯕ ꯑꯃꯁꯨꯡ ꯃꯥꯂꯦꯝꯗ ꯅꯍꯥꯛꯀꯤ ꯅꯄꯨꯟꯁꯤ ꯅꯨꯡꯁꯥꯡꯅ ꯄꯥꯟꯅꯅꯕꯅꯤ꯫ ꯑꯦꯐꯤꯁꯥ ꯄꯟꯗꯨꯞ 6, 1ꯗꯒꯤꯅ 3꯫ ꯑꯉꯥꯡꯁꯤꯡ ꯃꯃꯥ ꯃꯄꯥꯒꯤ ꯀꯦꯌꯔ ꯃꯈꯥꯗ ꯂꯩꯔꯤꯕ ꯇꯣꯈꯥꯏꯗ꯭ꯔꯤꯕ ꯃꯆꯥꯁꯤꯡꯒꯤꯗꯃꯛꯇꯗꯤ ꯀꯌꯥꯒꯤ ꯃꯇꯤꯛ ꯇꯥꯏꯕꯪꯁꯤꯗ ꯄꯨꯟꯁꯤ ꯅꯨꯡꯁꯥꯡꯖꯅꯕ, ꯑꯗꯨꯒ ꯂꯣꯏꯅꯅ ꯈ꯭ꯋꯥꯏꯗꯒꯤ ꯌꯥꯏꯐꯕ ꯍꯥꯏꯕꯁꯤꯗ A two Z blessing ꯈꯨꯗꯤꯡꯃꯛ ꯌꯥꯎꯔꯦ ꯌꯥꯏꯐꯕꯗ꯫ ꯌꯥꯏꯐꯅꯕ ꯑꯃꯁꯨꯡ ꯄꯨꯟꯁꯤ ꯁꯥꯡꯅꯕꯒꯤꯗꯃꯛ ꯑꯃꯠꯇ ꯉꯥꯏꯔꯕ ꯄꯥꯝꯕꯩꯗꯤ ꯏꯃꯥ ꯏꯄꯥꯕꯨ ꯏꯀꯥꯏ ꯈꯨꯝꯅꯕ, ꯑꯅꯤꯁꯨꯕꯗ ꯍꯥꯏꯕ ꯏꯟꯕ ꯑꯁꯤꯅꯤ꯫ ꯃꯁꯤ ꯑꯉꯥꯡ ꯈꯨꯗꯤꯡꯃꯛꯅ ꯃꯄꯥꯁꯤꯡꯕꯨ ꯏꯀꯥꯏ ꯈꯨꯝꯅꯕ ꯅꯨꯃꯤꯠ ꯑꯁꯤꯗ ꯑꯍꯥꯟꯕ ꯊꯕꯛ ꯑꯣꯏꯅ ꯄꯥꯏꯈꯠꯆꯕ ꯉꯝꯅꯕ ꯑꯩꯅ ꯅꯣꯟꯖꯔꯤ꯫ ꯃꯤꯑꯣꯏꯕꯅ ꯏꯁꯣꯔꯗ ꯅꯤꯖꯔꯤꯕꯁꯦ ꯌꯥꯏꯐꯕ ꯑꯗꯨꯒ ꯄꯨꯟꯁꯤ ꯅꯨꯡꯁꯥꯡꯕ ꯑꯅꯤ ꯑꯁꯤꯅꯤ꯫ ꯄꯦꯔꯦꯟꯁꯀꯤ ꯃꯈꯥꯗ ꯍꯤꯡꯖꯔꯤꯕ ꯃꯆꯥꯁꯤꯡꯒꯤꯗꯃꯛꯇꯗꯤ ꯑꯅꯤꯃꯛ ꯑꯁꯦ, ꯄꯦꯔꯦꯟꯁꯅ ꯍꯥꯏꯕ ꯏꯟꯕ ꯑꯃꯁꯨꯡ ꯄꯦꯔꯦꯟꯁꯄꯨ ꯏꯀꯥꯏ ꯈꯨꯝꯅꯕ ꯑꯅꯤꯃꯛ ꯑꯁꯦ, ꯑꯣꯕꯦꯌꯤꯡ ꯑꯦꯟ ꯑꯣꯅꯔꯤꯡ ꯍꯥꯏꯔꯤꯕ ꯑꯅꯤꯁꯤꯗꯒꯤ ꯂꯣꯏꯅꯃꯛ ꯄꯨꯟꯁꯤ ꯁꯥꯡꯕ, ꯌꯥꯏꯐꯕ ꯍꯥꯏꯕꯁꯦ ꯐꯪꯗꯣꯏꯅꯤ꯫ ꯑꯣꯕꯦꯌꯤꯡ, ꯍꯥꯏꯕ ꯏꯟꯕ, ꯑꯣꯅꯔꯤꯡ, ꯏꯀꯥꯏ ꯈꯨꯝꯅꯕ ꯑꯅꯤ ꯑꯁꯤ ꯅꯠꯇꯅ ꯑꯇꯣꯞꯄ ꯄꯥꯝꯕꯩ ꯑꯃꯠꯇ ꯊꯧꯖꯥꯜ ꯐꯪꯅꯅꯕ ꯃꯆꯥ ꯑꯣꯏꯕꯁꯤꯡꯒꯤ ꯑꯇꯣꯞꯄ ꯂꯝꯕꯤ ꯂꯩꯇꯦ꯫ ꯀꯌꯥꯗ ꯃꯔꯨ ꯑꯣꯏꯈ꯭ꯔꯕꯅꯣ ꯅꯍꯥꯁꯤꯡ, ꯏꯆꯥꯁꯤꯡ? ꯃꯁꯤ ꯆꯦꯛꯁꯤꯟꯅ ꯏꯟꯕꯤꯌꯨ, ꯌꯥꯝꯅ ꯂꯨꯅ ꯂꯧꯕꯤꯌꯨ꯫ ꯃꯄꯥꯁꯤꯡꯅꯁꯨ ꯉꯁꯥꯏ ꯍꯥꯏꯈꯤꯕꯗꯨ ꯂꯨꯅ ꯂꯧꯕꯤꯌꯨ꯫ ꯍꯥꯏꯕ ꯏꯟꯕ ꯑꯃꯁꯨꯡ ꯏꯀꯥꯏ ꯈꯨꯝꯅꯕ, ꯑꯣꯕꯦꯌꯤꯡ ꯑꯦꯟ ꯑꯣꯅꯔꯤꯡ, ꯑꯅꯤꯁꯤꯒꯤ ꯃꯤꯅꯤꯡꯗꯤ ꯇꯣꯉꯥꯜꯂꯤ꯫ ꯍꯥꯏꯕ ꯏꯟꯕ ꯍꯥꯏꯕꯁꯤꯒ ꯏꯀꯥꯏ ꯈꯨꯝꯅꯕ ꯑꯅꯤꯁꯤꯒꯤ ꯑꯥꯔꯊꯗꯤ ꯇꯣꯉꯥꯜꯂꯤ꯫ ꯇꯨ ꯑꯣꯕꯦ, ꯍꯥꯏꯕ ꯏꯟꯕ ꯍꯥꯏꯕꯁꯤꯗꯤ ꯃꯤ ꯑꯃꯅ ꯍꯥꯏꯔꯛꯄ ꯋꯥꯗꯣ ꯊꯕꯛ ꯑꯣꯏꯅ ꯑꯩꯈꯣꯏꯅ ꯃꯥꯏ ꯄꯥꯛꯅ ꯄꯥꯡꯊꯣꯛꯄ ꯑꯗꯨꯕꯨꯅꯤ꯫ ꯑꯗꯨꯒ ꯇꯨ ꯑꯣꯅꯔ, ꯏꯀꯥꯏ ꯈꯨꯝꯅꯕꯤꯕ ꯍꯥꯏꯕꯁꯤꯗꯤ ꯊꯥꯛ ꯋꯥꯡꯅ ꯈꯟꯖꯕ ꯑꯗꯨꯒ ꯌꯥꯝꯅ ꯅꯨꯡꯁꯤꯖꯕ, ꯅꯨꯡꯁꯤꯕꯤꯕ, ꯅꯨꯡꯁꯤꯕ ꯉꯝꯕ ꯑꯁꯤꯅꯤ꯫ ꯑꯃꯅ ꯍꯥꯏꯈꯤꯕ ꯋꯥꯗꯣ ꯊꯕꯛ ꯄꯥꯡꯊꯣꯛꯄ, ꯑꯃꯅ ꯏꯀꯥꯏ ꯈꯨꯝꯅꯖꯕ, ꯊꯥꯛ ꯋꯥꯡꯅ ꯊꯝꯗꯨꯅ ꯅꯨꯡꯁꯤꯖꯕ ꯑꯁꯤꯅꯤ꯫ ꯍꯥꯏꯕ ꯏꯟꯕ ꯑꯁꯤꯗꯤ ꯄꯦꯔꯦꯟꯁꯀꯤ ꯀꯦꯌꯔ ꯃꯈꯥꯗ ꯂꯩꯔꯤꯉꯩ, ꯃꯍꯥꯛꯅ ꯌꯨꯝ ꯄꯥꯟꯗꯨꯅ ꯇꯣꯉꯥꯟꯅ ꯃꯃꯥ ꯃꯄꯥ ꯑꯃ ꯑꯣꯏꯔꯛꯇ꯭ꯔꯤꯉꯩꯗ ꯅꯤꯗ ꯑꯣꯏꯕꯅꯤ꯫ ꯑꯗꯨꯕꯨ ꯏꯀꯥꯏ ꯈꯨꯝꯅꯕ ꯍꯥꯏꯕꯁꯤꯃꯗꯤ ꯂꯥꯏꯐ ꯇꯥꯏꯝ ꯇꯣꯉꯥꯟ ꯆꯥꯔꯕꯁꯨ, ꯃꯍꯥꯛꯁꯨ ꯃꯃꯥ ꯃꯄꯥ ꯑꯣꯏꯈ꯭ꯔꯕꯁꯨ, ꯑꯗꯨꯃꯛ ꯂꯥꯏꯐ ꯇꯥꯏꯝ ꯃꯃꯥ ꯃꯄꯥꯕꯨ ꯏꯀꯥꯏ ꯈꯨꯝꯅꯕꯗꯤ ꯂꯩꯒꯗꯧꯕꯅꯤ꯫ ꯃꯃꯥ ꯃꯄꯥꯅ ꯍꯥꯏꯕ ꯏꯟꯕ ꯍꯥꯏꯕꯁꯤꯅ ꯃꯃꯥ ꯃꯄꯥꯒꯤ ꯀꯦꯌꯔ ꯃꯈꯥꯗ ꯂꯩꯔꯤꯉꯩ ꯃꯇꯝꯗ ꯅꯤꯗ ꯑꯣꯏ꯫ ꯏꯀꯥꯏ ꯈꯨꯝꯅꯕꯗꯤ ꯂꯥꯏꯐ ꯇꯥꯏꯝ ꯅꯤꯗ ꯑꯣꯏ꯫ ꯃꯔꯨꯞꯁꯤꯡ, ꯃꯁꯤ ꯑꯩꯈꯣꯏ ꯈꯪꯖꯤꯟꯃꯤꯟꯅꯁꯤ꯫ ꯆꯤꯜꯗ꯭ꯔꯦꯟ ꯑꯃꯁꯨꯡ ꯄꯦꯔꯦꯟꯁ ꯑꯅꯤꯃꯛꯀꯤ ꯆꯞ ꯃꯥꯟꯅꯕ ꯔꯦꯁꯄꯣꯟꯁꯤꯕꯤꯂꯤꯇꯤ ꯑꯃꯃꯝ ꯂꯩ꯫ ꯃꯗꯨꯗꯤ ꯃꯄꯥ ꯑꯣꯏꯔꯒꯅ ꯃꯆꯥꯁꯤꯡꯅ, ꯃꯆꯥꯁꯤꯡꯒꯤ ꯑꯣꯏꯔꯒꯅ ꯃꯃꯥ ꯃꯄꯥꯅ ꯍꯥꯏꯕ ꯏꯟꯕ, ꯑꯗꯨꯒ ꯃꯃꯥ ꯃꯄꯥꯅ ꯍꯥꯏꯕꯁꯦ ꯃꯈꯣꯏꯅ ꯏꯟꯕ ꯑꯁꯤ ꯃꯔꯨ ꯑꯣꯏꯌꯦꯕ ꯃꯆꯥꯁꯤꯡꯒꯤꯗꯃꯛꯇꯗꯤ꯫ ꯑꯗꯣ ꯀꯔꯤꯒꯨꯝꯕ ꯃꯆꯥꯁꯤꯡꯁꯤꯅ ꯍꯥꯏꯕ ꯏꯜꯂꯛꯇ꯭ꯔꯕ, ꯃꯃꯥ ꯃꯄꯥꯒꯤ ꯊꯃꯣꯏꯁꯦ ꯌꯥꯝꯅ ꯁꯣꯛꯍꯟꯕꯤꯕ ꯃꯇꯝ ꯂꯥꯛꯑꯒꯁꯨ, ꯃꯆꯥꯕꯨ ꯑꯗꯨꯃꯛ ꯅꯨꯡꯁꯤꯕꯤꯕ, ꯑꯗꯨꯃꯛ ꯑꯁꯥ ꯀꯥꯏꯕ ꯂꯩꯇꯅ ꯃꯆꯥꯁꯤꯡꯕꯨ ꯏꯁꯣꯔꯗ ꯀꯠꯊꯣꯛꯆꯕ ꯄ꯭ꯔꯊꯅꯥ ꯇꯧꯕ ꯑꯁꯦ, ꯆꯦꯠꯅ ꯆꯥꯅ ꯀꯣꯟꯁꯤꯟꯕ ꯉꯝꯕꯁꯦ ꯃꯄꯥ ꯑꯣꯏꯕꯁꯤꯡꯒꯤ ꯃꯊꯧꯅꯤ꯫ ꯑꯗꯨꯒ ꯆꯞ ꯃꯥꯟꯅꯅ ꯃꯆꯥ ꯑꯣꯏꯕꯁꯤꯡꯁꯨ ꯃꯃꯥ ꯃꯄꯥꯅ ꯃꯈꯣꯏꯒꯤ ꯋꯥ ꯇꯥꯕꯤꯔꯛꯇꯕ, ꯏꯚꯟ ꯃꯃꯥ ꯃꯄꯥꯗꯨ ꯐꯠꯂꯛꯇ꯭ꯔꯕ ꯐꯥꯎꯕꯗꯁꯨ ꯊꯤꯅ ꯆꯩꯕꯤꯕ, ꯍꯥꯏꯕ ꯏꯟꯗꯕꯒꯤ ꯃꯍꯨꯠꯇ ꯑꯗꯨꯃꯛ ꯏꯁꯣꯔꯅ ꯄꯤꯕꯤꯕ ꯏꯃꯥꯅꯤ, ꯏꯄꯥꯅꯤ, ꯃꯈꯣꯏ ꯂꯩꯕꯗꯒꯤ ꯑꯩ ꯍꯤꯡꯕꯅꯤ ꯈꯜꯂꯒ ꯃꯈꯣꯏꯅ ꯑꯐꯕ ꯑꯣꯏꯔꯛꯅꯕꯒꯤꯗꯃꯛ ꯏꯁꯣꯔꯗ ꯍꯥꯏꯖꯗꯨꯅ, ꯃꯃꯥꯅ ꯃꯄꯥꯅ ꯃꯈꯣꯏꯕꯨ ꯄꯦꯜꯍꯟꯕꯤꯗ꯭ꯔꯕꯁꯨ, ꯃꯈꯣꯏꯒꯤ ꯋꯥ ꯇꯥꯕꯤꯗꯕ ꯃꯇꯝꯗꯁꯨ ꯃꯃꯥ ꯃꯄꯥꯕꯨ ꯏꯀꯥꯏ ꯈꯨꯝꯅꯕꯁꯦ ꯈ꯭ꯋꯥꯏꯗꯒꯤ ꯍꯦꯟꯅ ꯃꯔꯨ ꯑꯣꯏ꯫ ꯑꯅꯤ ꯑꯁꯦ ꯆꯞ ꯃꯥꯟꯅꯕ ꯔꯦꯁꯄꯣꯟꯁꯤꯕꯤꯂꯤꯇꯤꯅꯤ꯫ ꯃꯆꯥ ꯐꯠꯇꯕ ꯃꯇꯝꯗ ꯏꯟꯊꯣꯛꯄ, ꯀꯥꯎꯊꯣꯛꯄ, ꯏꯀꯥꯏ ꯈꯨꯝꯅꯕꯤꯗꯕ ꯇꯧꯔꯣꯏꯗꯧꯕꯅꯤ꯫ ꯑꯗꯨꯒꯨꯝꯅ ꯃꯃꯥ ꯃꯄꯥꯅ ꯁꯣꯏꯔꯛꯄ ꯃꯇꯝꯗꯁꯨ ꯃꯆꯥꯁꯤꯅ ꯏꯀꯥꯏ ꯈꯨꯝꯅꯕ ꯃꯥꯡꯍꯟꯕꯤꯕ, ꯎꯁꯤꯠꯇꯕ, ꯍꯥꯏꯕ ꯏꯟꯗꯕ ꯇꯧꯕꯤꯔꯣꯏꯗꯕꯅꯤ꯫ ꯃꯁꯦ ꯏꯁꯣꯔꯒꯤ ꯌꯥꯊꯪꯅꯤ꯫ ꯃꯁꯤ ꯉꯁꯤ ꯐꯥꯗꯔꯁ ꯗꯦ ꯅꯨꯃꯤꯠꯇ ꯃꯆꯥ ꯑꯃꯗꯤ ꯃꯄꯥ ꯑꯅꯤꯃꯛꯅ ꯒꯣꯗꯂꯤ ꯑꯣꯏꯕꯤꯔꯕꯗꯤ ꯃꯁꯤ ꯉꯥꯛꯄꯤꯌꯨ ꯍꯥꯏꯅ ꯑꯩꯅ ꯅꯣꯟꯖꯔꯤ꯫ ꯕꯥꯏꯕꯜ ꯑꯁꯤꯗ ꯃꯃꯥ ꯃꯄꯥꯅ ꯍꯥꯏꯕ ꯏꯟꯕ ꯌꯥꯝꯅ ꯐꯤꯗꯝꯅꯤꯡꯉꯥꯏ ꯑꯣꯏꯕ ꯃꯆꯥꯁꯤꯡꯒꯤ ꯋꯥꯔꯤ ꯌꯥꯝꯅ ꯌꯥꯎꯏ꯫ ꯃꯗꯨꯗꯒꯤ ꯑꯉꯥꯡ ꯑꯃꯈꯛ ꯑꯅꯤꯈꯛꯀꯤ ꯑꯩ ꯂꯣꯏꯁꯤꯜꯂꯛꯄꯗ ꯑꯩ ꯍꯥꯏꯖꯒꯦ, ꯅꯨꯡꯁꯤꯔꯕ ꯃꯔꯨꯞꯁꯤꯡ꯫ ꯑꯍꯥꯟꯕꯗ ꯁꯃꯨꯑꯦꯜ꯫ ꯁꯃꯨꯑꯦꯜ ꯃꯃꯥ ꯃꯄꯥꯒꯤ ꯅꯨꯡꯁꯤꯕ ꯃꯁꯛ ꯆꯞ ꯆꯥꯅ ꯈꯪꯕ ꯍꯧꯔꯛꯑꯕ, ꯃꯕꯨꯛ ꯊꯛꯂꯛꯇ꯭ꯔꯕ, ꯃꯃꯥꯒ ꯈꯥꯏꯅꯔꯕ, ꯆꯍꯤ 2ꯗꯒꯤꯅ 5 ꯐꯥꯎꯕꯒꯤ ꯃꯅꯨꯡꯅꯤ ꯁꯃꯨꯑꯦꯜ꯫ ꯂꯣꯏꯅ ꯃꯃꯥ ꯃꯄꯥ ꯅꯨꯡꯁꯤꯕ, ꯃꯌꯨꯝ ꯅꯨꯡꯁꯤꯕ ꯈꯪꯕ ꯃꯇꯝꯅꯤ, ꯋꯥꯈꯜ ꯇꯥꯔꯕ ꯃꯇꯝꯅꯤ꯫ ꯃꯃꯥ ꯃꯄꯥꯅ ꯁꯃꯨꯑꯦꯜꯕꯨ ꯁꯤꯂꯣꯗ ꯂꯩꯕ ꯃꯄꯨ ꯏꯕꯨꯡꯉꯣꯒꯤ ꯌꯨꯝꯗ ꯀꯠꯀꯅꯤ ꯋꯥꯁꯛꯈꯤꯕ ꯃꯇꯨꯡ ꯏꯟꯅ, ꯑꯉꯥꯡ ꯁꯃꯨꯑꯦꯜꯕꯨ ꯄꯨꯔꯒ ꯄꯨꯟꯁꯤ ꯆꯨꯞꯄꯒꯤ ꯑꯣꯏꯅ ꯅꯍꯥꯛ ꯏꯁꯣꯔꯒꯤ ꯃꯤ ꯑꯣꯏꯅ ꯅꯪ ꯂꯩꯍꯧꯔꯣꯀꯣ ꯍꯥꯏꯅ ꯄꯨꯔꯣꯍꯤꯠ ꯑꯦꯂꯤꯒꯤ ꯃꯈꯨꯠꯇ ꯋꯥꯈꯜ ꯄꯨꯛꯅꯤꯡ ꯂꯣꯏꯅ ꯇꯥꯔꯕ, ꯐꯖꯅ ꯃꯤꯔꯣꯜ ꯉꯥꯡꯂꯕ ꯁꯃꯨꯑꯦꯜꯕꯨ ꯄꯨꯔꯣꯍꯤꯠ ꯑꯦꯂꯤꯗ ꯁꯤꯟꯅꯔꯝꯂꯒ ꯃꯃꯥ ꯃꯄꯥꯅ ꯃꯥꯕꯨ ꯊꯝꯕꯤꯔꯝꯂꯒ ꯖꯦꯍꯣꯚꯥꯒꯤ ꯌꯨꯝꯗ ꯊꯅꯝꯂꯒ ꯆꯠꯈꯤ꯫ ꯃꯇꯝ ꯑꯗꯨꯗ ꯁꯃꯨꯑꯦꯜꯅ, "ꯏꯃꯥ, ꯑꯩ ꯌꯨꯝ ꯊꯥꯗꯣꯛ ꯉꯝꯃꯣꯏ, ꯑꯩ ꯅꯣꯏꯕꯨ ꯊꯥꯗꯣꯛ ꯉꯝꯃꯣꯏ, ꯑꯩ ꯅꯨꯄꯥꯁꯤꯒ ꯂꯩꯅꯤꯡꯗꯦ, ꯁꯨꯝꯕ ꯃꯐꯝꯗ ꯑꯩ ꯏꯊꯟ ꯂꯩ ꯉꯝꯃꯣꯏ"ꯅ ꯑꯉꯥꯡ ꯑꯇꯩ ꯑꯣꯏꯔꯗꯤ ꯀꯞꯀꯅꯤ, ꯑꯗꯨꯕꯨ ꯃꯥ ꯍꯩꯅꯕꯗꯤ ꯅꯠꯇꯦ꯫ ꯑꯣꯏꯔꯒꯁꯨ ꯃꯃꯥ ꯃꯄꯥꯕꯨ ꯏꯀꯥꯏ ꯈꯨꯝꯅꯖꯗꯨꯅ ꯁꯃꯨꯑꯦꯜꯅ ꯍꯥꯏꯕ ꯏꯟꯗꯨꯅ ꯃꯍꯥꯛꯅ ꯃꯁꯛ ꯑꯃꯨꯛꯇꯁꯨ ꯈꯪꯗ꯭ꯔꯤꯕ ꯄꯨꯔꯣꯍꯤꯠ ꯑꯦꯂꯤꯒꯤ ꯃꯈꯨꯠ ꯄꯥꯏꯔꯒ ꯃꯥꯕꯨ ꯍꯨꯟꯗꯣꯛꯇꯨꯅ ꯆꯠꯈ꯭ꯔꯕ ꯃꯃꯥ ꯃꯄꯥꯕꯨ ꯌꯦꯡꯉꯒ ꯑꯦꯂꯤꯒꯤ ꯃꯅꯥꯛꯇ ꯇꯨꯃꯤꯟꯅ ꯂꯩꯍꯧꯏ ꯍꯥꯏꯕ ꯑꯩꯈꯣꯏꯅ ꯎꯕ ꯐꯪꯉꯦ ꯁꯥꯁꯇ꯭ꯔꯗ꯫ ꯀꯌꯥꯒꯤ ꯃꯇꯤꯛ ꯄꯤꯛꯂꯤꯕ ꯑꯉꯥꯡ ꯑꯗꯨꯅ ꯏꯁꯣꯔ ꯅꯤꯡꯕ ꯃꯇꯤꯛ ꯃꯉꯥꯜꯗꯨ ꯄꯤꯛꯂꯤꯉꯩꯗꯒꯤ ꯍꯧꯈ꯭ꯔꯕꯅꯤ꯫ ꯑꯩꯈꯣꯏꯒꯤ ꯑꯉꯥꯡꯁꯤꯡꯗ ꯃꯥꯒꯨꯝꯕ ꯑꯃꯨꯛꯇꯪ ꯑꯣꯏꯔꯕꯗꯤ ꯃꯃꯥ ꯃꯄꯥꯁꯤꯡꯅ ꯀꯌꯥꯗ ꯅꯨꯡꯉꯥꯏꯖꯒꯗꯕ꯫ ꯑꯉꯥꯡ ꯑꯣꯏꯔꯤꯕ ꯁꯃꯨꯑꯦꯜꯅ ꯂꯤꯅꯦꯟꯒꯤ ꯑꯦꯐꯣꯗ ꯁꯦꯠꯇꯨꯅ ꯖꯦꯍꯣꯚꯥꯒꯤ ꯃꯥꯡꯗ ꯊꯧꯒꯜ ꯄꯤꯛꯅ ꯇꯧꯕ ꯍꯧꯈꯤ꯫ ꯑꯍꯥꯟꯕ ꯁꯃꯨꯑꯦꯜ 2:18ꯗ ꯎꯔꯦ꯫ ꯃꯃꯥ ꯃꯄꯥꯅ ꯆꯍꯤ ꯆꯍꯤꯒꯤ ꯂꯥꯛꯑ ꯂꯥꯛꯑꯒ ꯃꯥꯒꯤ ꯑꯆꯣꯟꯕ ꯐꯨꯔꯤꯠ ꯂꯤꯠꯄꯤꯗꯨꯅ ꯏꯔꯥꯠ ꯊꯧꯅꯤꯕ ꯆꯍꯤꯒꯤ ꯏꯔꯥꯠꯆꯕ ꯃꯇꯝ ꯌꯧꯕꯗ ꯑꯗꯨꯝ ꯐꯤ ꯄꯨꯔ ꯄꯨꯔꯒ ꯆꯍꯤ ꯆꯍꯤꯒꯤ ꯑꯃꯨꯛꯃꯨꯛ ꯃꯥꯒ ꯎꯅꯕꯁꯨ ꯂꯥꯛꯆꯈꯤ꯫ "ꯑꯩ ꯀꯨꯏꯅ ꯂꯩꯔꯛꯑꯦ ꯏꯃꯥ, ꯍꯧꯖꯤꯛꯇꯤ ꯑꯩ ꯂꯩ ꯉꯝꯃꯔꯣꯏ, ꯅꯣꯏ ꯅꯇꯨꯡ ꯏꯟꯅꯔꯒꯦ" ꯍꯥꯏꯕ ꯋꯥꯍꯩꯁꯤꯁꯨ ꯄꯨꯟꯁꯤꯗ ꯁꯃꯨꯑꯦꯜꯅ ꯃꯃꯥꯅ ꯊꯝꯕꯤꯕ, ꯃꯄꯥꯅ ꯁꯤꯟꯅꯔꯝꯕ ꯖꯦꯍꯣꯚꯥꯒꯤ ꯌꯨꯝꯗ ꯑꯗꯨꯃꯛ ꯂꯦꯡꯗꯅ ꯂꯩ꯫ "ꯏꯃꯥ, ꯑꯩ ꯌꯨꯝꯗ ꯆꯠꯅꯤꯡꯉꯦ, ꯆꯍꯤ ꯌꯥꯝꯃꯛꯑꯦ, ꯅꯣꯏ ꯅꯇꯨꯡ ꯏꯟꯒꯦ" ꯑꯃꯨꯛꯇꯁꯨ ꯍꯥꯏꯈꯤꯗꯦ꯫ ꯖꯦꯍꯣꯚꯥꯒꯤ ꯌꯨꯝꯗ ꯃꯥꯒꯤ ꯌꯨꯝ ꯑꯣꯏꯖꯈꯤ꯫ ꯅꯨꯡꯁꯤꯔꯕ ꯏꯆꯥꯁꯤꯡ ꯑꯃꯗꯤ ꯅꯨꯡꯁꯤꯔꯕ ꯃꯔꯨꯞꯁꯤꯡ, ꯑꯩꯈꯣꯏꯅ ꯃꯄꯥꯁꯤꯡꯒꯤ ꯅꯨꯃꯤꯠꯇ ꯃꯆꯥ ꯑꯃ ꯑꯣꯏꯅ ꯇꯧꯖꯒꯗꯕꯁꯦ ꯁꯃꯨꯑꯦꯜꯗꯒꯤ ꯇꯝꯖꯅꯤꯡꯉꯥꯏ ꯑꯣꯏ꯫ ꯏꯁꯣꯔꯅ ꯆꯥꯟꯕꯤꯗꯨꯅ ꯍꯅꯥ, ꯁꯃꯨꯑꯦꯜꯒꯤ ꯃꯃꯥꯗꯣ, ꯑꯃꯠꯇ ꯄꯣꯛꯆꯕ ꯁꯃꯨꯑꯦꯜꯕꯨ ꯀꯠꯊꯣꯛꯈ꯭ꯔꯕ ꯃꯇꯨꯡꯗ, ꯏꯁꯣꯔꯅ ꯄꯦꯟꯕꯤꯔꯗꯨꯅ ꯁꯃꯨꯑꯦꯜꯒꯤ ꯃꯈꯥ ꯊꯥꯕ ꯑꯉꯥꯡ ꯅꯤꯄꯥ ꯑꯍꯨꯝ ꯑꯃꯒ ꯃꯆꯥꯅꯨꯄꯤ ꯑꯅꯤ ꯑꯃꯒ ꯑꯉꯥꯡ ꯃꯉꯥ ꯑꯃꯨꯛ ꯍꯟꯅ ꯁꯃꯨꯑꯦꯜꯒꯤ ꯃꯈꯥꯗ ꯏꯁꯣꯔꯅ ꯍꯅꯥꯗ ꯄꯤꯕꯤꯈꯤ꯫ ꯑꯍꯥꯟꯕ ꯁꯃꯨꯑꯦꯜ 2ꯒꯤ 20ꯗꯒꯤꯅ 21 ꯐꯥꯎꯕꯗ ꯑꯩꯈꯣꯏꯅ ꯎꯕ ꯐꯪꯉꯤ꯫ ꯁꯃꯨꯑꯦꯜꯗꯤ 11ꯁꯨꯕ ꯁꯦꯟꯆꯨꯔꯤ BCꯒꯤ OTꯒꯤ ꯔꯤꯂꯤꯖꯤꯌꯁ ꯍꯤꯔꯣ ꯑꯣꯐ ꯏꯖꯔꯦꯜꯅꯤ꯫ ꯑꯗꯨꯒ ꯂꯣꯏꯅꯅ ꯃꯍꯥꯛ ꯂꯤꯗꯔꯅꯤ꯫ ꯃꯍꯥꯛꯇꯤ ꯇꯨꯡꯒꯤ ꯄꯣꯔꯝ ꯎꯕ ꯉꯝꯕ ꯏꯁꯣꯔꯒꯤ ꯚꯤꯖꯅꯔꯤꯅꯤ꯫ ꯃꯍꯥꯛꯇꯤ ꯄꯨꯔꯣꯍꯤꯠꯅꯤ, ꯋꯥꯌꯦꯟꯕꯅꯤ, ꯄ꯭ꯔꯣꯐꯦꯠꯅꯤ, ꯋꯥ ꯇꯥꯛꯊꯣꯛꯄꯅꯤ, ꯑꯗꯨꯒ ꯃꯤꯂꯤꯇꯔꯤ ꯂꯥꯟꯒꯤꯁꯨ ꯂꯤꯗꯔꯅꯤ꯫ ꯏꯁꯣꯔꯅ ꯊꯃꯣꯏ ꯇꯥꯖꯕ ꯗꯦꯕꯤꯠꯄꯨ, ꯃꯁꯛ ꯅꯥꯏꯔꯕ ꯗꯦꯕꯤꯠꯄꯨ ꯁꯃꯨꯑꯦꯜ ꯃꯈꯨꯠꯃꯛꯅ ꯊꯥꯎ ꯅꯣꯏꯗꯨꯅ ꯅꯤꯡꯊꯧꯐꯝ ꯊꯤꯟꯗꯣꯛꯄꯤꯈꯤ꯫ ꯀꯌꯥꯗ ꯂꯥꯏꯕꯛ ꯐꯈ꯭ꯔꯕꯅꯣ! ꯑꯦꯜꯀꯅꯥ ꯑꯃꯁꯨꯡ ꯍꯅꯥꯅ ꯃꯆꯥ ꯁꯃꯨꯑꯦꯜꯕꯨ ꯏꯁꯣꯔꯗ ꯁꯤꯟꯅꯖꯕꯒꯨꯝ, ꯉꯁꯤꯒꯤ ꯃꯃꯥ ꯃꯄꯥ ꯑꯣꯏꯔꯤꯕꯁꯤꯡꯅꯁꯨ ꯏꯆꯥꯁꯤꯡꯕꯨ ꯏꯁꯣꯔꯒꯤ ꯑꯁꯦꯡꯕ ꯃꯆꯥꯁꯤꯡ ꯑꯣꯏꯅꯅꯕ ꯀꯠꯊꯣꯛꯆꯕ ꯑꯁꯦ ꯀꯌꯥꯗ ꯃꯔꯨ ꯑꯣꯏꯈ꯭ꯔꯕꯅꯣ, ꯃꯄꯥ ꯑꯣꯏꯕꯁꯤꯡꯗ ꯑꯩꯅ ꯅꯤꯡꯁꯤꯡꯖꯔꯤ꯫ ꯏꯆꯥꯅ ꯏꯁꯣꯔꯒꯤ ꯃꯆꯥ ꯑꯣꯏꯖꯕ ꯑꯁꯤꯗꯒꯤ ꯍꯦꯟꯅ ꯅꯨꯡꯉꯥꯏꯕꯁꯤꯕꯨ ꯀꯔꯝꯕ ꯑꯃꯨꯛ ꯃꯃꯥ ꯃꯄꯥꯅ ꯑꯇꯩ ꯂꯩꯒꯗꯒꯦ? ꯏꯁꯣꯔ ꯈꯪꯗꯅ ꯏꯆꯥꯅ ꯑꯐꯥꯎꯕ ꯑꯣꯐꯤꯁꯥꯔ ꯑꯣꯏꯔꯒ ꯅꯣꯛꯂꯤꯕꯔꯅꯤ ꯈ꯭ꯔꯤꯁꯇꯥꯟ ꯏꯆꯥꯁꯤꯡꯅ, ꯀꯔꯞꯁꯟ ꯇꯧꯔꯒ ꯃꯆꯥꯁꯤꯡꯅ꯫ ꯏꯁꯣꯔꯒꯤ ꯑꯁꯥꯎꯕꯒꯤ ꯅꯨꯃꯤꯠꯇ ꯏꯆꯥꯅ ꯐꯪꯒꯗꯕ ꯆꯩꯔꯥꯛꯇꯣ ꯅꯤꯡꯁꯤꯡꯕꯤꯗꯨꯅ, ꯏꯆꯥꯅ ꯏꯁꯣꯔ ꯈꯪꯕ ꯅꯧꯅ ꯄꯣꯛꯄ ꯄꯨꯟꯁꯤ ꯐꯪꯍꯧꯕ ꯑꯁꯤꯗꯒꯤ ꯍꯦꯟꯅ ꯃꯃꯥ ꯃꯄꯥꯒꯤ ꯍꯔꯥꯎꯖꯐꯝ ꯂꯩꯇꯦ ꯍꯥꯏꯕꯁꯦ ꯃꯄꯥꯁꯤꯡꯅꯁꯨ ꯑꯗꯨꯒ ꯃꯆꯥꯁꯤꯡꯅꯁꯨ ꯈꯪꯃꯤꯟꯅꯗꯨꯅ ꯒꯣꯗꯂꯤ ꯐꯦꯃꯤꯂꯤ ꯑꯦꯟ ꯆꯥꯏꯜ ꯍꯥꯏꯕꯁꯦ ꯁꯔꯃꯟꯁꯦ ꯊꯨꯡꯍꯟꯁꯤ꯫ ꯕꯥꯏꯕꯜꯗ ꯃꯄꯥꯅ ꯍꯥꯏꯕ ꯏꯟꯕ ꯃꯆꯥꯗꯤ ꯈꯔ ꯑꯗꯨꯝ ꯎꯏ꯫ ꯑꯗꯨꯕꯨ ꯃꯄꯥꯒꯤ ꯈꯣꯡꯒꯨꯜ, ꯐꯨꯠꯁ꯭ꯇꯦꯞ ꯑꯗꯨꯗ ꯏꯟꯅꯖꯗꯨꯅ ꯃꯄꯥꯒꯤ ꯃꯇꯧ ꯇꯝꯖꯕ, ꯃꯄꯥꯃꯛꯀꯨꯝꯅ ꯑꯣꯏꯅꯕ ꯍꯣꯠꯅꯕ, ꯃꯄꯥꯒꯤ ꯏꯁꯣꯔꯗꯣ ꯃꯥꯒꯤꯁꯨ ꯏꯁꯣꯔꯅꯤ ꯍꯥꯏꯕ ꯃꯤꯡꯊꯣꯜ ꯐꯪꯅꯕ ꯍꯣꯠꯅꯖꯕꯗꯤ ꯌꯥꯝꯅ ꯇꯥꯡꯏ꯫ ꯁꯝꯅ ꯍꯥꯏꯔꯕꯗ ꯏꯁꯥꯛ꯫ ꯏꯁꯥꯛꯇꯤ ꯍꯥꯏꯕ ꯏꯟꯕ ꯄ꯭ꯂꯁ ꯃꯄꯥꯒꯤ ꯃꯇꯧ ꯇꯝꯖꯕ ꯃꯆꯥꯅꯤ꯫ ꯏꯁꯥꯛꯅ ꯃꯥꯒꯤ ꯄꯨꯟꯁꯤꯗ ꯃꯄꯥꯒꯤ ꯑꯆꯧꯕ ꯌꯥꯊꯪ ꯑꯅꯤꯈꯛ ꯏꯟꯖꯈꯤ꯫ ꯍꯥꯏꯔꯤꯕ ꯑꯔꯨꯕ ꯌꯥꯊꯪ ꯑꯅꯤꯈꯛ ꯏꯁꯥꯛꯅ ꯏꯟꯈꯤꯕ ꯑꯁꯦ ꯑꯩ ꯅꯤꯡꯁꯤꯡꯖꯅꯤꯡꯏ꯫ ꯑꯍꯥꯟꯕ ꯃꯥꯅ ꯍꯥꯏꯕ ꯏꯟꯖꯈꯤꯕ ꯑꯗꯨꯗꯤ ꯏꯁꯣꯔꯅ ꯑꯕ꯭ꯔꯥꯍꯝꯒꯤ ꯑꯔꯣꯏꯕ ꯆꯥꯡꯌꯦꯡꯗ ꯃꯆꯥꯅꯤꯄꯥ ꯏꯁꯥꯛꯄꯨ ꯃꯩꯗ ꯊꯥꯗꯨꯅ ꯊꯧ ꯑꯣꯏꯅ ꯀꯠꯊꯣꯛꯅꯕ ꯌꯥꯊꯪ ꯂꯥꯛꯈꯤ ꯍꯥꯏꯕ ꯑꯩꯈꯣꯏꯅ ꯎꯏ꯫ ꯑꯕ꯭ꯔꯥꯍꯝꯅ ꯄꯟꯊꯕ ꯁꯨꯇꯧ ꯇꯧꯗꯅ, ꯃꯥꯒꯤ ꯅꯨꯄꯤꯁꯨ ꯈꯪꯍꯜꯂꯝꯗꯅ, ꯁꯔꯦꯞ ꯐꯥꯔꯛꯂꯕ, ꯏꯟꯈꯠꯂꯛꯂꯕ, ꯆꯍꯤ 25ꯗꯩꯅ 35 ꯐꯥꯎꯒꯤ ꯔꯦꯟꯖꯇ ꯑꯣꯏꯔꯛꯂꯕ ꯏꯁꯥꯛꯄꯨ ꯄꯨꯔꯦ ꯍꯥꯏꯔꯒ ꯀꯝꯂꯥ ꯀꯨꯔꯨ ꯀꯥꯔꯕ ꯆꯍꯤ 134-5 ꯁꯨꯔꯛꯂꯕ ꯑꯕ꯭ꯔꯥꯍꯝꯅ ꯊꯧ ꯇꯧꯅꯕ ꯃꯆꯥꯕꯨ ꯀꯠꯊꯣꯛꯅꯕ ꯄꯨꯔꯒ ꯇꯨꯃꯤꯟꯅ ꯃꯣꯔꯤꯌꯥ ꯆꯤꯡꯊꯛꯇ ꯀꯥꯈꯤ ꯍꯥꯏꯕ ꯑꯩꯈꯣꯏꯅ ꯊꯦꯡꯅꯩ꯫ ꯏꯁꯥꯛ ꯀꯠꯊꯣꯛꯄ ꯑꯁꯦ ꯌꯥꯝꯅ ꯊꯦꯡꯂꯕ ꯏꯁꯥꯛꯇꯤ ꯁꯔꯦꯞ ꯐꯥꯔꯕ, ꯃꯄꯥꯡꯒꯜ ꯁꯤꯅꯕ, ꯀꯤꯕ ꯂꯩꯇ꯭ꯔꯕ ꯃꯇꯝꯅꯤ꯫ ꯑꯕ꯭ꯔꯥꯍꯝꯒꯤꯗꯤ ꯀꯝꯂꯥ ꯀꯨꯔꯨ ꯁꯨꯡꯂꯕ ꯃꯇꯝꯅꯤ, ꯄꯥꯡꯒꯜ ꯂꯩꯖꯗ꯭ꯔꯕ ꯃꯇꯝꯅꯤ꯫ ꯃꯇꯝꯗꯣ ꯏꯁꯥꯛꯅ ꯏꯟꯈꯠꯂꯛꯄ ꯃꯔꯝꯅ ꯀꯔꯤꯁꯨ ꯃꯄꯥꯕꯨ ꯎꯁꯤꯠꯂꯣꯏ ꯍꯥꯏꯔꯕꯗꯤ ꯎꯁꯤꯠꯇꯕ ꯌꯥꯕ ꯃꯇꯝꯅꯤ꯫ ꯑꯗꯨꯕꯨ ꯏꯄꯥꯒꯤ ꯏꯁꯥꯛ, ꯊꯧꯒꯤ ꯄꯣꯠꯂꯝ ꯑꯁꯦ ꯑꯇꯩ ꯑꯣꯏꯔꯝꯗ꯭ꯔꯦꯅꯦ꯫ ꯅꯪꯕꯨ ꯃꯩꯗ ꯊꯥꯗꯨꯅ ꯏꯄꯥꯒꯤ ꯏꯈꯨꯠꯅ ꯊꯥꯡ ꯑꯁꯤꯅ ꯅꯪꯕꯨ ꯀꯛꯂꯒ ꯅꯪꯕꯨ ꯊꯧ ꯇꯧꯔꯣ ꯍꯥꯏꯅ ꯏꯕꯨꯡꯉꯣꯒꯤ ꯌꯥꯊꯪ ꯂꯥꯛꯑꯦ꯫ ꯃꯩꯗ ꯊꯥꯗꯨꯅ ꯊꯧ ꯑꯣꯏꯅ ꯅꯪꯕꯨ ꯀꯠꯂꯣ ꯍꯥꯏꯔꯦꯅꯦ ꯍꯥꯏꯅ ꯑꯍꯜ ꯑꯣꯏꯔꯕ ꯑꯕ꯭ꯔꯥꯍꯝꯅ ꯃꯈꯨꯠꯇ ꯊꯥꯡ ꯄꯥꯏꯔ ꯊꯛ ꯊꯛ ꯅꯤꯛꯂꯒ ꯃꯆꯥꯗ ꯍꯥꯏꯔꯛꯄ ꯃꯇꯝꯗ, "ꯏꯄꯥ, ꯏꯄꯥ, ꯅꯨꯡꯁꯤꯕ ꯏꯄꯥ, ꯑꯩ ꯈꯣꯡ ꯈꯨꯠꯁꯦ ꯅꯪꯅ ꯄꯨꯟꯁꯤꯟꯕꯤꯔꯣ꯫ ꯑꯩꯅ ꯏꯄꯥꯕꯨ ꯄꯤꯛꯂꯤꯉꯩꯗꯒꯤ ꯑꯩꯅ ꯍꯥꯏꯕ ꯏꯟꯖꯕꯅꯤ, ꯍꯧꯖꯤꯛꯁꯨ ꯑꯩ ꯍꯥꯏꯕ ꯏꯟꯒꯅꯤ꯫ ꯏꯄꯥꯒꯤ ꯌꯥꯊꯪ ꯉꯥꯛꯄ ꯑꯁꯦ ꯁꯥꯁꯇ꯭ꯔꯗ ꯏꯗꯨꯅ ꯂꯩꯕ ꯃꯔꯝꯅ, ꯏꯄꯥ, ꯑꯩ ꯁꯤ ꯃꯊꯛꯇ ꯀꯥꯔꯦ, ꯑꯩꯕꯨ ꯈꯨꯠ ꯄꯨꯟꯁꯤꯟꯕꯤꯔꯣ, ꯑꯩꯕꯨ ꯊꯥꯡꯅ ꯀꯠꯇꯨꯅ ꯏꯁꯣꯔꯒꯤ ꯌꯥꯊꯪ ꯑꯗꯨ ꯄꯥꯡꯊꯣꯛꯄꯤꯌꯨ" ꯍꯥꯏꯗꯨꯅ ꯏꯟꯈꯠꯂꯛꯂꯤꯕ ꯏꯁꯥꯛꯅ ꯍꯤꯞꯆꯔꯒ ꯃꯄꯥ ꯁꯣꯜꯂꯕꯗꯨꯅ ꯃꯈꯣꯡ ꯃꯈꯨꯠ ꯄꯨꯟꯁꯤꯜꯍꯟꯈꯤ꯫ ꯑꯁꯨꯝꯅ ꯍꯥꯏꯕ ꯏꯟꯕ ꯑꯁꯦ ꯃꯆꯥ ꯀꯅꯥꯅꯁꯨ ꯏꯇꯤꯍꯥꯁꯇ ꯂꯩꯔꯔꯣꯏꯗꯧꯕ ꯑꯍꯥꯟꯕ ꯏꯁꯥꯛꯀꯤ ꯇꯥꯏꯕꯪꯄꯥꯜꯁꯤꯗ ꯑꯃꯨꯛ ꯇꯨꯡꯗꯁꯨ ꯊꯣꯛꯂꯔꯣꯏꯗꯧꯕ ꯑꯉꯛꯄ ꯖꯤꯁꯨ ꯈ꯭ꯔꯤꯁꯇꯕꯨ ꯃꯄꯥ ꯏꯁꯣꯔꯅ ꯇꯥꯏꯕꯪꯄꯥꯟꯗ ꯀꯠꯊꯣꯛꯄꯤꯕ ꯑꯗꯨꯒꯤ ꯄꯥꯟꯗꯝ ꯑꯣꯏꯅ ꯑꯔꯤꯕ ꯋꯥꯂꯦꯞꯅꯕꯗ ꯏꯁꯥꯛꯀꯤ ꯀꯠꯊꯣꯛꯄ ꯑꯁꯦ ꯈ꯭ꯋꯥꯏꯗꯒꯤ ꯆꯥꯎꯕ ꯄꯥꯟꯗꯝꯅꯤ꯫ ꯃꯗꯨꯗ ꯃꯄꯥꯅ ꯍꯥꯏꯕ ꯏꯟꯖꯈꯤꯕ ꯃꯆꯥꯗꯣ ꯏꯍꯥꯟ ꯍꯥꯟꯕ ꯕꯥꯏꯕꯜꯁꯤꯗ ꯈ꯭ꯋꯥꯏꯗꯒꯤ ꯑꯆꯧꯕ ꯍꯥꯏꯕ ꯏꯟꯕꯗꯣ ꯃꯍꯥꯛꯅꯤ꯫ ꯑꯅꯤꯁꯨꯕ ꯍꯥꯏꯕ ꯏꯟꯖꯕ ꯑꯗꯨꯗꯤ ꯃꯃꯥ ꯁꯥꯔꯥ ꯂꯩꯈꯤꯗ꯭ꯔꯕ ꯃꯇꯨꯡꯗ ꯃꯄꯥꯅꯁꯨ ꯑꯍꯜ ꯌꯥꯝꯅ ꯑꯣꯏꯔꯛꯂꯕ ꯃꯇꯝ, ꯇꯥꯏꯕꯪꯒꯤ ꯍꯧꯅꯁꯥ, ꯏꯁꯥꯛ ꯃꯄꯨꯡ ꯃꯔꯩ ꯐꯥꯔꯗꯨꯅ ꯌꯨꯝ ꯄꯥꯟꯕꯒꯤ ꯃꯇꯝꯗꯣ ꯌꯧꯔꯛꯑꯦ꯫ ꯃꯇꯝꯗꯨꯗ ꯑꯕ꯭ꯔꯥꯍꯝ ꯃꯆꯥꯒꯤꯗꯃꯛ ꯋꯥꯈꯜ ꯈꯜꯂꯛꯄ ꯃꯇꯝꯗ ꯁꯛꯆꯨꯗ ꯋꯥꯠꯄ ꯂꯩꯇ꯭ꯔꯕ ꯏꯁꯥꯛꯇꯣ ꯀꯩꯗꯧꯉꯩꯗꯁꯨ ꯃꯁꯥꯅ ꯔꯣꯃꯥꯟꯁꯇ ꯈꯣꯡ ꯊꯥꯡꯖꯤꯟꯗꯨꯅ ꯌꯨꯝ ꯄꯥꯟꯅꯕ ꯋꯥꯈꯜ ꯇꯧꯈꯤꯗꯦ꯫ ꯍꯥꯏꯕ ꯏꯟꯕ ꯑꯣꯏꯅ ꯃꯄꯥꯅ ꯄꯤꯕ ꯃꯧꯗꯣ ꯂꯧꯖꯒꯦ ꯍꯥꯏꯗꯨꯅ ꯃꯅꯥꯏꯅ ꯄꯗꯥꯟ ꯑꯔꯥꯝꯗꯒꯤ ꯄꯣꯔꯛꯄ, ꯑꯦꯂꯤꯌꯦꯖꯔꯅ ꯄꯣꯔꯛꯄ ꯔꯤꯕꯦꯀꯥꯕꯨ ꯏꯁꯥꯛꯅ ꯃꯥꯒꯤ ꯅꯨꯄꯤ ꯑꯣꯏꯅ ꯃꯍꯥꯛꯀꯤ ꯑꯅꯤꯡꯕ ꯅꯠꯇꯅ ꯃꯄꯥꯅ ꯄꯤꯕꯤꯕꯗꯣ ꯍꯥꯏꯕ ꯏꯟꯖꯈꯤ꯫ ꯉꯁꯤ ꯅꯍꯥꯁꯤꯡꯅ ꯌꯨꯝ ꯄꯥꯟꯕ ꯃꯇꯝꯗꯗꯤ ꯃꯁꯤ ꯄꯥꯛ ꯑꯣꯏꯔꯔꯣꯏ꯫ ꯏꯁꯣꯔꯒꯤ ꯏꯃꯨꯡꯗ ꯑꯣꯏꯔꯕꯗꯤ ꯃꯃꯥ ꯃꯄꯥꯅ ꯑꯁꯨꯃꯥꯏꯅ ꯁꯤꯟꯕꯤꯕꯗꯣ ꯑꯃꯨꯛ ꯍꯟꯖꯤꯜꯂꯛꯀꯅꯤ꯫ ꯀꯌꯥꯗ godly child, godly family, godly father ꯑꯁꯤ ꯃꯔꯨ ꯑꯣꯏꯈ꯭ꯔꯕꯅꯣ ꯃꯔꯨꯞꯁꯤꯡ꯫ ꯁꯥꯡꯂꯕ ꯆꯍꯤ 20 ꯑꯗꯣ ꯏꯁꯥꯛ ꯃꯆꯥ ꯄꯣꯛꯈꯤꯗꯦ꯫ ꯆꯍꯤ 40ꯗ ꯃꯌꯨꯝ ꯄꯥꯟꯕꯅꯤ ꯏꯁꯥꯛꯁꯦ꯫ ꯖꯦꯅꯦꯁꯤꯁ 25ꯒꯤ 26ꯇ ꯎꯏ꯫ 40 ꯁꯨꯕꯗ ꯃꯥ ꯌꯨꯝ ꯄꯥꯜꯂꯤ꯫ ꯆꯍꯤ 60 ꯁꯨꯕꯗ, ꯆꯍꯤ 20ꯁꯦ ꯑꯉꯥꯡ ꯂꯩꯇ꯭ꯔꯒ 60 ꯁꯨꯕꯗ ꯃꯍꯥꯛ ꯑꯁꯦ, ꯏꯁꯥꯛꯅ ꯑꯩꯈꯣꯏꯒꯤ ꯖꯥꯀꯣꯕꯀ ꯏꯁꯧꯒꯁꯦ ꯄꯣꯛꯆꯈꯤꯕꯅꯤ꯫ ꯆꯍꯤ 20 ꯃꯌꯨꯝꯗ ꯄꯥꯜꯂꯒ ꯃꯆꯥ ꯂꯩꯇꯕ ꯃꯇꯝꯗꯁꯨ ꯏꯁꯥꯛꯅ ꯔꯦꯕꯦꯀꯥꯗ ꯐꯠꯇꯕ ꯑꯝꯇꯁꯨ ꯈꯟꯈꯤꯗꯦ꯫ ꯏꯁꯥꯛ ꯀꯩꯗꯧꯉꯩꯗꯁꯨ ꯏꯁꯣꯔꯒꯤ ꯃꯥꯡꯗꯒꯤ ꯆꯠꯊꯣꯛꯈꯤꯗꯦ꯫ ꯀꯌꯥꯒꯤ ꯃꯇꯤꯛ ꯐꯖꯈ꯭ꯔꯕꯅꯣ! ꯖꯥꯀꯣꯕꯅ ꯃꯃꯥ ꯃꯄꯥꯒꯤ ꯌꯥꯊꯪ ꯏꯟꯗꯨꯅ ꯄꯗꯥꯟ ꯑꯔꯥꯝꯗ ꯏꯁꯥꯛꯅ ꯊꯥꯕ ꯀꯥꯟꯗ ꯑꯃꯨꯛ ꯖꯥꯀꯣꯕꯁꯨ ꯃꯄꯥ ꯏꯁꯥꯛꯅ ꯍꯥꯏꯕ ꯏꯟꯕꯒꯨꯝ ꯀꯌꯥ ꯆꯨꯝꯃꯝꯗ꯭ꯔꯕꯁꯨ ꯃꯃꯥꯒꯤ ꯊꯧꯔꯥꯡꯅ ꯄꯤꯕꯥ ꯐꯝꯐꯧ ꯃꯠꯇꯨꯅ ꯂꯧꯈ꯭ꯔꯕꯁꯨ, ꯕꯣꯔ ꯂꯥꯟꯅ ꯅꯤꯈꯤꯕ ꯑꯣꯏꯔꯁꯨ, ꯃꯃꯥ ꯃꯄꯥꯅ ꯍꯥꯏꯕ ꯏꯟꯗꯨꯅ ꯃꯍꯥꯛ ꯑꯃꯨꯛ ꯅꯨꯄꯤ ꯊꯤꯕꯗ ꯄꯗꯥꯟ ꯑꯔꯥꯝꯗ ꯆꯠꯈꯤ꯫ ꯃꯃꯥ ꯃꯄꯥꯅ ꯍꯥꯏꯕꯗꯣ ꯃꯥꯁꯨ ꯏꯟꯕ ꯍꯧꯈꯤ꯫ ꯃꯃꯥ ꯃꯄꯥꯅ ꯖꯦꯅꯦꯁꯤꯁ 28ꯒꯤ 2ꯗ ꯌꯥꯊꯪ ꯄꯤꯔꯦ꯫ ꯖꯦꯅꯦꯁꯤꯁ 28ꯒꯤ 7ꯇ ꯃꯥꯅ ꯍꯥꯏꯕ ꯏꯜꯂꯒ ꯅꯨꯄꯤ ꯊꯤꯕ ꯃꯥ ꯆꯠꯈꯤ꯫ ꯂꯝꯕꯤꯗ ꯕꯦꯊꯦꯜꯗ ꯃꯥꯅ ꯏꯁꯣꯔꯒ ꯋꯥꯔꯤ ꯁꯥꯕ ꯐꯪꯖꯈꯤ, ꯁꯔꯒꯒꯤ ꯀꯩꯔꯥꯛ ꯎꯍꯟꯕꯤꯈꯤ꯫ ꯃꯐꯝ ꯑꯗꯣ ꯃꯍꯥꯛꯅ ꯕꯦꯊꯦꯜ ꯍꯥꯏꯅ ꯃꯤꯡ ꯊꯣꯟꯈꯤ, ꯍꯔꯥꯟꯗ꯫ ꯑꯗꯨꯒꯤ ꯃꯇꯨꯡꯗ ꯑꯃꯨꯛ ꯍꯜꯂꯛꯄ ꯃꯇꯝꯗ ꯃꯍꯥꯛꯅ ꯏꯁꯣꯔ ꯑꯃꯁꯨꯡ ꯃꯃꯥ ꯃꯄꯥꯅ ꯍꯥꯏꯕꯁꯤ ꯃꯗꯨꯗꯒꯤꯗꯤ ꯃꯊꯪ ꯃꯊꯪ ꯏꯜꯂꯛꯂꯒ ꯖꯥꯕꯣꯛ ꯔꯤꯚꯔꯗ ꯈ꯭ꯋꯥꯏꯗꯒꯤ ꯑꯔꯣꯏꯕ ꯑꯣꯏꯅ ꯃꯤꯅꯝꯕ ꯖꯥꯀꯣꯕꯇꯣ ꯏꯖꯔꯦꯜ ꯍꯥꯏꯕ ꯃꯤꯡꯊꯣꯜ ꯐꯪꯗꯨꯅ ꯁꯔꯒꯗꯨꯠꯀ ꯑꯍꯤꯡ ꯆꯨꯞꯄ ꯃꯥꯒꯤ ꯃꯤ ꯃꯈꯩ ꯇꯨꯔꯦꯜ ꯂꯥꯟꯊꯣꯛꯑ ꯊꯥꯈ꯭ꯔꯒ ꯅꯣꯡꯉꯥꯟꯗ꯭ꯔꯤ ꯐꯥꯎ ꯃꯨꯛꯅꯥ ꯁꯥꯟꯅꯈꯤ꯫ ꯃꯇꯝꯗꯨꯗ ꯑꯩꯕꯨ ꯕꯣꯔ ꯄꯤꯕꯤꯔꯝꯗ꯭ꯔꯤ ꯃꯈꯩꯗꯤ ꯑꯩ ꯄꯨꯟꯁꯤꯁꯦ ꯄꯥꯡꯒꯜ ꯁꯣꯔ ꯂꯩꯔꯤ ꯃꯈꯩ ꯅꯪꯕꯨ ꯊꯥꯗꯣꯛꯑꯔꯣꯏ꯫ ꯕꯣꯔ ꯐꯪꯗꯕ ꯃꯆꯥ ꯑꯣꯏꯗꯅ ꯑꯩ ꯀꯔꯤ ꯀꯥꯟꯅꯅꯤꯅ ꯅꯤꯕꯗꯨꯗ ꯃꯥꯒꯤ ꯃꯃꯤꯡ ꯀꯔꯤ ꯀꯧꯏ? ꯖꯥꯀꯣꯕ ꯀꯧꯏ꯫ ꯉꯁꯤꯗꯒꯤꯗꯤ ꯅꯪ ꯏꯁꯣꯔꯕꯨ ꯉꯝꯕ ꯏꯖꯔꯦꯜ ꯍꯥꯏꯅ ꯀꯧꯔꯒꯦ ꯍꯥꯏꯗꯅ ꯏꯖꯔꯦꯜ ꯊꯣꯟꯕꯤꯈꯤ꯫ ꯖꯦꯅꯦꯁꯤꯁ 32ꯒꯤ 22ꯅ 28ꯗ ꯑꯩꯈꯣꯏꯅ ꯎꯕ ꯐꯪꯉꯤ꯫ ꯑꯁꯨꯝꯅ ꯖꯥꯀꯣꯕꯅꯁꯨ ꯃꯃꯥ ꯃꯄꯥ ꯑꯃꯗꯤ ꯏꯁꯣꯔ ꯑꯍꯨꯝꯃꯛꯀꯤ ꯍꯥꯏꯕ ꯏꯟꯖꯗꯨꯅꯅꯦ ꯊꯧꯒꯜ ꯐꯪꯖꯈꯤ, ꯑꯗꯨꯒ ꯊꯧꯖꯥꯜꯁꯨ ꯐꯪꯖꯈꯤ꯫ ꯑꯗꯨꯗꯒꯤꯗꯤ ꯃꯄꯥ ꯏꯁꯥꯛꯀꯨꯝꯅ ꯃꯄꯥ ꯏꯁꯣꯔꯗꯣ ꯖꯥꯀꯣꯕ ꯃꯁꯥꯃꯛꯀꯤꯁꯨ ꯏꯁꯣꯔ ꯑꯣꯏꯕ ꯐꯪꯖꯈꯤ꯫ ꯏꯍꯥꯟ ꯍꯥꯟꯕꯗ ꯑꯕ꯭ꯔꯥꯍꯝꯅ ꯃꯄꯥ ꯏꯁꯣꯔꯒꯤ ꯍꯥꯏꯕ ꯏꯟꯕ ꯑꯃꯁꯨꯡ ꯏꯀꯥꯏ ꯈꯨꯝꯅꯖꯕ ꯃꯔꯝꯅ ꯑꯕ꯭ꯔꯥꯍꯝꯒꯤ ꯏꯁꯣꯔ ꯍꯥꯏꯗꯅ, "ꯑꯩ ꯑꯕ꯭ꯔꯥꯍꯝꯒꯤ ꯏꯁꯣꯔꯅꯤ" ꯍꯥꯏꯗꯅ ꯏꯁꯣꯔꯁꯦ ꯑꯕ꯭ꯔꯥꯍꯝ ꯈꯛꯇꯒꯤ ꯏꯁꯣꯔ ꯑꯣꯏꯔꯝꯃꯤ꯫ ꯖꯦꯅꯦꯁꯤꯁ 26ꯀꯤ 24꯫ ꯃꯊꯪꯗ ꯏꯁꯥꯛꯅꯁꯨ ꯃꯄꯥꯒꯤ ꯈꯣꯡꯒꯨꯜ ꯂꯤꯗꯨꯅ ꯍꯥꯏꯕ ꯏꯟꯕ ꯏꯀꯥꯏ ꯈꯨꯝꯅꯕꯒ ꯂꯣꯏꯅꯅ ꯃꯄꯥꯒꯤ ꯃꯇꯧ ꯂꯧꯖꯕ ꯃꯔꯝꯅ, "ꯑꯩ ꯑꯕ꯭ꯔꯥꯍꯥꯝ ꯑꯃꯁꯨꯡ ꯏꯁꯥꯛꯀꯤ ꯏꯁꯣꯔꯅꯤ" ꯍꯥꯏꯗꯨꯅ ꯑꯃꯨꯛ ꯑꯕ꯭ꯔꯥꯍꯥꯝ ꯈꯛꯀꯤ ꯑꯣꯏꯔꯝꯕꯗꯣ ꯏꯁꯥꯛꯀꯤꯁꯨ ꯏꯁꯣꯔ ꯑꯣꯏꯈꯤ꯫ ꯖꯦꯅꯦꯁꯤꯁ 28ꯒꯤ 13ꯗ ꯎꯕ ꯐꯪꯉꯤ꯫ ꯃꯊꯪꯗ ꯐꯠꯈꯤꯗ꯭ꯔꯕ ꯃꯤꯅꯝꯕ ꯖꯥꯀꯣꯕꯅꯁꯨ ꯃꯃꯥ ꯃꯄꯥꯅ ꯍꯥꯏꯕ ꯏꯟꯗꯨꯅ ꯏꯀꯥꯏ ꯈꯨꯝꯅꯗꯨꯅ ꯏꯁꯣꯔꯒꯤ ꯌꯥꯊꯪ ꯐꯪꯗꯨꯅ ꯃꯍꯥꯛ ꯑꯅꯧꯕ ꯄꯨꯟꯁꯤ ꯐꯪꯂꯕ ꯀꯥꯟꯗꯗꯤ ꯏꯁꯣꯔꯁꯦ ꯃꯄꯥ, ꯃꯄꯨ ꯑꯕ꯭ꯔꯥꯍꯥꯝ, ꯃꯄꯥ ꯏꯁꯥꯛꯀꯤ ꯑꯣꯏꯕꯒꯨꯝ ꯃꯥꯒꯤꯁꯨ, ꯖꯥꯀꯣꯕꯀꯤꯁꯨ ꯏꯁꯣꯔ ꯑꯣꯏꯖꯈꯤ꯫ ꯍꯥꯏꯕꯗꯤ ꯏꯁꯣꯔ ꯃꯁꯥꯃꯛꯅ "ꯑꯩ ꯑꯕ꯭ꯔꯥꯍꯥꯝ, ꯏꯁꯥꯛ ꯑꯃꯁꯨꯡ ꯖꯥꯀꯣꯕꯀꯤ ꯏꯁꯣꯔꯅꯤ" ꯍꯥꯏꯅ ꯃꯈꯣꯏ ꯑꯍꯨꯝꯒꯤ ꯏꯁꯣꯔ ꯑꯣꯏꯈꯤ꯫ ꯏꯆꯤꯜ ꯏꯅꯥꯎꯁꯤꯡ, ꯃꯗꯨ ꯑꯦꯛꯁꯣꯗꯁ 3ꯒꯤ 16ꯗ ꯑꯩꯈꯣꯏꯅ ꯎꯕ ꯐꯪꯉꯤ꯫ ꯃꯁꯤꯅꯤ ꯑꯩꯒꯤ ꯁꯔꯃꯟꯒꯤ ꯍꯤꯔꯝ, Godly Father and Child, ꯏꯁꯣꯔꯒꯤ ꯑꯣꯏꯕ ꯃꯄꯥ ꯑꯃꯁꯨꯡ ꯏꯁꯣꯔꯒꯤ ꯑꯣꯏꯕ ꯃꯆꯥ ꯍꯥꯏꯅ ꯑꯩꯅ ꯊꯝꯖꯔꯤꯕꯁꯦ꯫ ꯉꯁꯤꯗꯤ ꯖꯤꯁꯨ ꯐꯪꯖꯈ꯭ꯔꯕ, ꯊꯋꯥꯏ ꯑꯁꯦꯡꯕ ꯐꯪꯖꯔꯕ, ꯑꯗꯨꯒ ꯊꯧꯖꯥꯜꯁꯨ ꯐꯪꯖꯔꯕ ꯈ꯭ꯔꯤꯁꯇꯥꯟ ꯐꯦꯃꯤꯂꯤ ꯈꯨꯗꯤꯡꯃꯛꯅ ꯃꯈꯣꯏꯒꯨꯝꯅ ꯍꯥꯏꯕ ꯏꯟꯕ ꯃꯃꯥ ꯃꯄꯥ ꯃꯆꯥꯁꯤꯡꯗꯨ ꯑꯣꯏꯕ ꯉꯝꯖꯅꯕ ꯍꯣꯠꯅꯕ ꯑꯁꯦ ꯀꯌꯥꯗ ꯃꯔꯨ ꯑꯣꯏꯈ꯭ꯔꯕꯅꯣ꯫ ꯃꯁꯤ ꯉꯝꯕ ꯀꯥꯟꯗ ꯑꯩꯈꯣꯏꯅ ꯅꯤꯡꯖꯔꯤꯕ ꯏꯁꯣꯔ ꯑꯁꯤꯅ ꯀꯌꯥ ꯄꯦꯟꯖꯒꯗꯕ꯫ ꯏꯆꯤꯜ ꯏꯅꯥꯎꯁꯤꯡ, ꯏꯁꯣꯔꯅ ꯑꯩꯈꯣꯏꯕꯨ ꯅꯨꯡꯁꯤꯕꯁꯦ ꯏꯁꯣꯔꯒꯤ ꯆꯤꯟꯕꯥꯟꯅ, ꯋꯥꯍꯩꯅ, ꯑꯗꯨꯒ ꯊꯕꯛꯅ ꯃꯄꯨꯡ ꯐꯥꯅ ꯐꯣꯡꯗꯣꯛꯄꯤꯕ ꯉꯝꯃꯤ꯫ ꯑꯩꯈꯣꯏꯕꯨ ꯄꯣꯛꯄꯤꯕ ꯏꯃꯥꯅ ꯑꯩꯈꯣꯏꯕꯨ ꯅꯨꯡꯁꯤꯖꯕ ꯑꯁꯤꯁꯨ ꯊꯕꯛꯅ ꯑꯃꯗꯤ ꯋꯥꯍꯩꯅ ꯐꯖꯅ ꯃꯄꯨꯡ ꯐꯥꯅ ꯎꯠꯄꯤꯕ ꯉꯝꯃꯤ꯫ ꯑꯗꯨꯕꯨ ꯇꯥꯏꯕꯪꯗ ꯑꯩꯈꯣꯏꯕꯨ ꯄꯣꯛꯄꯤꯕ ꯏꯄꯥꯁꯤꯡꯅ ꯑꯩꯈꯣꯏꯕꯨ ꯅꯨꯡꯁꯤꯕꯤꯕꯗꯤ ꯃꯥꯒꯤ ꯋꯥꯍꯩꯅ ꯐꯣꯡꯗꯣꯛꯄ ꯉꯝꯖꯗꯦ, ꯃꯥꯗꯤ ꯊꯕꯛ ꯈꯛꯇꯅ ꯎꯠꯂꯤ꯫ ꯃꯥꯒꯤ ꯑꯔꯣꯏꯕ ꯃꯤꯠ ꯎꯏꯁꯤꯟꯕ ꯃꯤꯀꯨꯞ ꯑꯗꯨ ꯐꯥꯎꯕꯗ ꯃꯥꯒꯤ ꯃꯤꯠ ꯑꯅꯤꯅ ꯅꯨꯡꯁꯤꯕ ꯃꯤꯠꯌꯦꯡ ꯌꯦꯡꯕꯤꯕꯗꯤ ꯑꯩꯈꯣꯏꯒꯤ ꯏꯃꯥ, ꯅꯍꯥꯛꯀꯤ ꯏꯃꯥꯅꯤ꯫ ꯑꯗꯨꯒ ꯃꯃꯤꯠꯅ ꯅꯨꯡꯁꯤꯕ ꯁꯨꯛꯐꯣꯡ ꯐꯣꯡꯗꯣꯛꯇꯅ ꯄꯨꯟꯁꯤ ꯆꯨꯞꯄ ꯅꯍꯥꯛꯄꯨ ꯅꯨꯡꯁꯤꯕꯤꯕ ꯉꯝꯕ ꯑꯗꯨꯅ ꯅꯍꯥꯛꯀꯤ ꯏꯄꯥꯅꯤ꯫ ꯏꯃꯥꯅ ꯅꯪꯕꯨ ꯄꯣꯛꯄꯤꯗꯨꯅ ꯇꯥꯏꯕꯪꯄꯥꯟꯒꯤ ꯃꯤꯁꯤꯡꯗ ꯅꯪꯕꯨ ꯎꯍꯟꯕꯤꯈꯤ꯫ ꯏꯄꯥꯅꯗꯤ ꯅꯉꯣꯟꯗ ꯇꯥꯏꯕꯪꯄꯥꯟꯕꯕꯨ ꯎꯍꯟꯕꯤ꯫ ꯏꯃꯥꯅ ꯅꯪꯕꯨ ꯑꯍꯤꯡꯕ ꯃꯤ ꯑꯣꯏꯅ ꯄꯣꯛꯄꯤꯈꯤ, ꯑꯗꯨꯕꯨ ꯏꯄꯥꯅꯗꯤ ꯅꯪꯒꯤ ꯍꯤꯡꯕꯗ ꯆꯪꯕ ꯃꯆꯥꯛꯁꯤꯡ ꯑꯗꯨꯕꯨ ꯄꯤꯕꯤ꯫ ꯏꯃꯥꯅꯗꯤ ꯅꯍꯥꯛꯄꯨ ꯆꯔꯥ ꯍꯦꯟꯕ ꯍꯥꯏꯕꯗꯨ ꯀꯔꯤꯅꯣ ꯈꯪꯍꯟꯗꯦ, ꯊꯣꯡꯗꯨꯅ ꯄꯤꯖꯩ꯫ ꯏꯄꯥꯅꯗꯤ ꯅꯍꯥꯛꯄꯨ ꯆꯔꯥ ꯍꯦꯟꯗꯅꯕꯗ ꯆꯪꯕ ꯃꯆꯥꯛꯁꯤꯡ ꯑꯗꯨꯒꯤ ꯊꯤꯗꯨꯅ ꯄꯨꯔꯛꯄꯤ꯫ ꯏꯃꯥꯅꯗꯤ ꯌꯨꯝꯗ ꯅꯪꯕꯨ ꯁꯦꯟꯅꯕꯤꯕ, ꯐꯖꯅ ꯁꯦꯟꯅꯕꯤꯔꯦ ꯍꯥꯏꯔꯒ ꯀꯔꯤ ꯇꯧꯔꯤ, ꯀꯔꯤ ꯋꯥꯠꯂꯤ ꯍꯥꯏꯕꯗꯨ ꯌꯦꯡꯁꯤꯟꯕꯤ, ꯂꯦꯡꯗꯅ ꯅꯅꯥꯛꯇ ꯂꯩꯕꯤ꯫ ꯏꯄꯥꯅꯗꯤ ꯂꯝꯖꯥꯎ ꯂꯝꯍꯥꯡꯗ, ꯎꯃꯪ ꯋꯥꯃꯪꯗ ꯀꯣꯏꯅ ꯆꯠꯇꯨꯅ ꯅꯪꯅ ꯁꯥꯔꯦꯞ ꯐꯥꯗ꯭ꯔꯤ ꯐꯥꯎꯕ ꯍꯤꯡꯕꯗ ꯀꯔꯤ ꯆꯪꯕ ꯃꯆꯥꯛꯁꯤꯡꯗꯨ ꯀꯗꯥꯏꯗ ꯐꯪꯒꯗꯒꯦ ꯍꯥꯏꯗꯨꯅ ꯊꯤꯔꯨꯔꯒ ꯄꯨꯕꯤꯔꯛꯏ꯫ ꯃꯆꯥꯅ ꯅꯤꯕꯅ ꯏꯃꯥꯗ, ꯅꯤꯖꯕ ꯑꯗꯨ ꯄꯤꯕꯅ ꯃꯄꯥꯒꯤ ꯄꯣꯀꯦꯠꯇꯒꯤ꯫ ꯏꯄꯥꯅ ꯑꯍꯜ ꯑꯣꯏꯔꯛꯄ, ꯁꯦꯟꯊꯣꯛ ꯂꯝꯕꯤ ꯂꯣꯏꯔꯛꯂꯕ ꯃꯇꯝ, ꯄꯥꯡꯒꯜ ꯂꯧꯁꯤꯡ ꯃꯥꯡꯂꯛꯂꯕ ꯃꯇꯝꯗ ꯃꯆꯥꯅ ꯃꯄꯥꯕꯨ ꯀꯩꯗꯧꯉꯩꯗꯁꯨ ꯃꯤꯔꯥꯏꯕꯤꯐꯝ ꯊꯣꯛꯇꯦ꯫ ꯉꯁꯤ ꯃꯄꯥꯁꯤꯡꯒꯤ ꯅꯨꯃꯤꯠꯇ ꯃꯆꯥꯁꯤꯡ ꯑꯣꯏꯕ ꯅꯈꯣꯏꯗ ꯑꯩꯅ ꯑꯃꯨꯛ ꯅꯤꯡꯁꯤꯡꯖꯔꯤ, ꯏꯟꯁꯨ ꯏꯟꯁꯤꯟꯖꯔꯤ, ꯈꯛ ꯃꯤꯔꯥꯏꯕꯤꯒꯅꯨ꯫ ꯉꯁꯤ ꯃꯆꯥ ꯑꯣꯏꯔꯤꯕ ꯅꯍꯥꯛꯁꯨ ꯅꯣꯡꯃꯗꯤ ꯃꯄꯥ ꯑꯣꯏꯔꯛꯀꯅꯤ꯫ ꯄꯨꯟꯁꯤꯒꯤ ꯅꯨꯃꯤꯠ ꯂꯩꯊꯔꯛꯄꯗ ꯑꯍꯜ ꯑꯣꯏꯔꯕ ꯃꯄꯥ ꯁꯣꯏꯗꯅ ꯅꯍꯥꯛꯁꯨ ꯍꯤꯡꯂꯕꯗꯤ ꯑꯣꯏꯔꯛꯀꯅꯤ꯫ ꯉꯁꯤ ꯑꯍꯜ ꯑꯣꯏꯔꯕ ꯏꯄꯥꯕꯨ ꯑꯩꯈꯣꯏꯅ ꯏꯀꯥꯏ ꯈꯨꯝꯅꯖꯗꯨꯅ ꯃꯈꯣꯏꯒꯤ ꯋꯥ ꯏꯟꯖꯔꯕꯗꯤ ꯍꯌꯦꯡ ꯅꯪ ꯑꯩꯅ ꯑꯍꯜ ꯑꯣꯏꯔꯕ ꯃꯇꯝꯗꯁꯨ ꯏꯆꯥꯁꯤꯡꯅ ꯑꯃꯨꯛ ꯑꯩꯈꯣꯏꯕꯨ ꯏꯀꯥꯏ ꯈꯨꯝꯅꯕꯤꯒꯅꯤ, ꯑꯗꯨꯒ ꯑꯩꯈꯣꯏꯒꯤ ꯋꯥꯁꯦ ꯏꯟꯒꯅꯤ꯫ ꯃꯔꯨꯞꯁꯤꯡ, ꯉꯁꯤ ꯑꯩꯈꯣꯏꯅ ꯑꯍꯜ ꯑꯣꯏꯔꯕ ꯏꯄꯥꯕꯨ ꯃꯤꯔꯥꯏꯕꯤꯔꯕ ꯑꯣꯏꯔꯕꯗꯤ ꯍꯌꯦꯡ ꯑꯩꯈꯣꯏꯅ ꯑꯍꯜ ꯑꯣꯏꯔꯕ ꯃꯇꯝꯗ ꯏꯆꯥꯁꯤꯡꯅ ꯑꯃꯨꯛ ꯑꯩꯈꯣꯏꯕꯨꯁꯨ ꯃꯤꯔꯥꯏꯕꯤꯒꯅꯤ꯫ ꯃꯁꯤꯅꯤ ꯇꯥꯏꯕꯪꯒꯤ ꯀꯥꯏꯐꯗ꯭ꯔꯕ ꯅꯤꯌꯣꯝ ꯂꯝꯕꯤ꯫ ꯕꯥꯏꯕꯜꯅ ꯍꯥꯏ, ꯃꯄꯥꯕꯨ ꯅꯣꯛꯅꯔꯤꯕ ꯃꯤꯠ, ꯃꯃꯥꯅ ꯍꯥꯏꯕꯗ ꯎꯁꯤꯠꯇꯕ ꯌꯦꯡꯕ ꯃꯤꯠ, ꯑꯗꯨꯒꯨꯝꯕ ꯃꯤꯠ ꯑꯗꯣ ꯇꯝꯄꯥꯛꯀꯤ ꯑꯆꯧꯕ ꯀ꯭ꯋꯥꯛꯁꯤꯡꯅ ꯃꯃꯤꯠ ꯀꯣꯊꯣꯛꯀꯅꯤ, ꯏꯒꯜ ꯃꯆꯥꯁꯤꯡꯅ ꯃꯈꯣꯏꯕꯨ ꯆꯥꯊꯣꯛꯀꯅꯤ꯫ ꯄꯥꯎꯔꯧ 30ꯒꯤ 17꯫ ꯕꯥꯏꯕꯜꯅ ꯑꯃꯨꯛꯁꯨ ꯍꯥꯏ, ꯑꯉꯥꯡꯁꯥ, ꯃꯔꯝ ꯄꯨꯝꯅꯃꯛꯇ ꯅꯃꯥ ꯅꯄꯥꯅ ꯍꯥꯏꯕ ꯏꯜꯂꯨ, ꯃꯔꯝꯗꯤ ꯃꯁꯤꯅ ꯏꯁꯣꯔꯕꯨ ꯌꯥꯝꯅ ꯄꯦꯜꯍꯜꯂꯤ꯫ ꯀꯣꯂꯣꯁꯤꯌꯥ 3ꯒꯤ 20꯫ ꯑꯗꯨꯒ ꯑꯃꯨꯛꯁꯨ ꯍꯥꯏ, ꯑꯉꯥꯡꯁꯥ, ꯏꯕꯨꯡꯉꯣꯗ ꯅꯈꯣꯏꯒꯤ ꯅꯃꯥ ꯅꯄꯥꯅ ꯍꯥꯏꯕ ꯏꯜꯂꯨ, ꯅꯃꯥ ꯅꯄꯥꯕꯨ ꯏꯀꯥꯏ ꯈꯨꯝꯅꯧ, ꯃꯁꯤ ꯋꯥꯁꯛ ꯄꯤꯕꯒ ꯂꯣꯏꯅꯅ ꯑꯍꯥꯟꯕ ꯌꯥꯊꯪꯅꯤ꯫ ꯃꯁꯦ ꯅꯍꯥꯛꯀꯤ ꯌꯥꯏꯐꯅꯕ, ꯌꯥꯏꯐꯕꯇ ꯑꯣꯏꯅꯕ ꯑꯃꯁꯨꯡ ꯃꯥꯂꯦꯝꯗ ꯅꯄꯨꯟꯁꯤ ꯅꯨꯡꯁꯥꯡꯅ ꯂꯩꯅꯕꯅꯤ꯫ ꯑꯦꯐꯤꯁꯥ 6ꯒꯤ 1ꯗꯒꯤꯅ 3ꯅꯤ꯫ ꯄꯨꯝꯅꯃꯛꯀꯤ ꯊꯛꯇ ꯏꯁꯣꯔꯅ ꯊꯧꯖꯥꯜ ꯄꯤꯅꯕꯤꯕ ꯑꯣꯏꯁꯅꯨ꯫ ꯑꯥꯃꯦꯟ꯫